Everyone, welcome back to my channel, Gitanjali Story Time in Manipuri. ꯉꯁꯤꯁꯨ ꯋꯥꯔꯤ ꯑꯃ ꯄꯨꯔꯒ ꯂꯥꯛꯆꯔꯦ꯫ ꯑꯗꯣ ꯉꯁꯤꯒꯤ ꯋꯥꯔꯤꯁꯦ ꯃꯤꯁꯦꯜ ꯀꯤꯍꯣ ꯍꯥꯏꯕ ꯅꯨꯄꯤ ꯑꯃꯒꯤ ꯋꯥꯔꯤꯅꯤ꯫ ꯑꯗꯣ ꯁꯤꯒꯤ ꯊꯧꯗꯣꯛ ꯑꯁꯤꯅ ꯑꯣꯛꯇꯣꯕꯔꯒꯤ 2008ꯇ ꯊꯣꯛꯈꯤꯕ꯫ ꯃꯤꯁꯦꯜ ꯀꯤꯍꯣꯁꯦ ꯂꯥꯏꯔꯤꯛ ꯂꯥꯏꯁꯨ ꯌꯥꯝ ꯍꯩꯕ ꯑꯃꯁꯨꯡ ꯌꯥꯝꯅ ꯑꯗꯨꯝ ꯆꯥꯕ ꯊꯛꯄ ꯋꯥꯠꯇꯕ ꯏꯃꯨꯡꯗꯒꯤ ꯍꯧꯔꯛꯑꯦ꯫ ꯃꯥꯁꯦ ꯑꯩꯈꯣꯏꯒꯤ ꯂꯥꯏꯔꯤꯛ ꯑꯗꯨꯛꯀꯤ ꯃꯇꯤꯛ ꯍꯩꯕꯒꯤ ꯆꯥꯡꯁꯤꯗ ꯉꯟꯅ, ꯀꯔꯤ ꯍꯥꯏꯇꯥꯔꯦꯅꯦ, ꯍꯥꯏ ꯁ꯭ꯀꯨꯜꯒꯤ ꯃꯇꯝꯗꯁꯨ ꯑꯩꯈꯣꯏ ꯁ꯭ꯀꯨꯜꯒꯤ ꯕꯦꯟꯒꯨꯝꯕ, ꯑꯗꯒꯤꯗꯤ ꯐ꯭ꯂꯦꯒꯀ ꯄꯥꯏꯕ, ꯑꯗꯒꯤ ꯊꯤꯌꯦꯇꯔꯒꯨꯝꯕꯗꯒ ꯃꯥꯁꯦ ꯌꯥꯝ ꯊꯤꯅ ꯄꯥꯔꯇꯤꯁꯤꯄꯦꯠ ꯇꯧꯔꯛꯑꯦ꯫ ꯑꯗꯨꯒ ꯃꯥꯅ ꯁ꯭ꯀꯨꯜ ꯂꯣꯏꯔꯕ ꯃꯇꯨꯡꯗ ꯌꯨꯅꯤꯚꯔꯁꯤꯇꯤ ꯑꯣꯐ ꯑꯥꯏꯋꯥ ꯍꯥꯏꯅ, ꯑꯗꯨꯗ ꯃꯥꯁꯦ ꯗꯕꯜ ꯃꯦꯖꯔꯒ ꯇꯧꯗꯣꯏꯅꯤꯀꯣ, ꯑꯗꯨꯁꯨ ꯕꯥꯏꯑꯣꯂꯣꯖꯤꯒ ꯀꯩꯅꯣꯒ, ꯁꯥꯏꯀꯣꯂꯣꯖꯤꯒꯗ꯫ ꯁꯤ ꯂꯣꯏꯔ ꯃꯇꯨꯡꯗ ꯃꯥꯁꯦ ꯐꯤꯖꯤꯀꯦꯜ ꯀꯩꯅꯣꯃꯨꯛ ꯇꯧꯔꯦ, ꯃꯥꯅ ꯑꯃꯨꯛ ꯐꯤꯖꯤꯀꯦꯜ ꯊꯦꯔꯥꯄꯤ ꯑꯃꯨꯛ ꯁꯦꯟ ꯑꯦꯝꯕ꯭ꯔꯣꯁ ꯌꯨꯅꯤꯚꯔꯁꯤꯇꯤꯗ ꯑꯃꯨꯛ ꯃꯈꯥ ꯑꯃꯨꯛ ꯇꯝꯊꯔꯦ꯫ ꯇꯝꯊꯔ ꯃꯇꯨꯡꯗ ꯃꯥꯁꯦ ꯐꯥꯔꯃꯥꯁꯤꯒꯤ ꯇꯦꯛꯅꯤꯁꯤꯌꯟ ꯑꯣꯏꯅ ꯌꯨꯅꯤꯚꯔꯁꯤꯇꯤ ꯑꯣꯐ ꯑꯥꯏꯋꯥꯒꯤ ꯍꯣꯁꯄꯤꯇꯥꯜꯗ ꯊꯕꯛ ꯇꯧꯔꯒ ꯂꯩꯗꯣꯏꯅꯦ꯫ ꯑꯗꯨꯒ ꯁꯤꯒꯤ ꯊꯕꯛ ꯇꯧꯔꯤꯉꯩ ꯃꯇꯝꯁꯤꯗ ꯃꯥꯅ ꯌꯨꯖꯤꯟ ꯀꯤꯍꯣ ꯀꯧꯕ ꯅꯨꯄꯥ ꯑꯃ ꯊꯦꯡꯅꯔꯒ ꯃꯕꯥꯅꯤꯁꯦ ꯌꯥꯝ ꯊꯤꯅ ꯅꯨꯡꯁꯤꯅꯔꯒ, very soon they will get married. ꯑꯗꯨꯒ ꯂꯨꯍꯣꯡꯉꯕ ꯃꯇꯨꯡꯗ ꯃꯣꯏ ꯑꯅꯤꯁꯦ ꯃꯆꯥ ꯑꯅꯤ, ꯅꯨꯄꯥ ꯑꯅꯤ ꯑꯃ ꯄꯣꯛꯀꯅꯤ꯫ ꯃꯆꯥ ꯑꯅꯤ ꯑꯃ ꯄꯣꯛꯑꯦ꯫ ꯄꯣꯛꯑ ꯃꯇꯨꯡꯗ ꯃꯌꯨꯝ ꯑꯃꯒ ꯂꯩꯗꯅ, ꯑꯗꯨꯒ ꯑꯥꯏꯋꯥꯒꯤ ꯑꯗꯨꯒꯤ ꯃꯐꯝꯗꯒꯤ ꯐꯖꯕ ꯃꯐꯝꯗꯒ ꯂꯩꯔꯒ, they, like, purchase a beautiful property. ꯑꯗꯨꯒ ꯃꯣꯏꯁꯤꯡꯁꯦ ꯌꯥꯝ ꯊꯤꯅ ꯍꯦꯄꯤ ꯑꯃꯁꯨꯡ ꯌꯥꯝꯅ ꯅꯨꯡꯁꯤꯕ, ꯌꯥꯝꯅ ꯂꯚꯤꯡ ꯐꯦꯃꯤꯂꯤ ꯑꯃ ꯑꯣꯏꯅ ꯐꯖꯅ ꯂꯩꯔꯦ꯫ 2027ꯒꯤ ꯗꯤꯁꯦꯝꯕꯔꯒꯤ ꯌꯥꯝꯅ ꯏꯪꯕ ꯅꯨꯃꯤꯠ ꯑꯃꯗ ꯃꯤꯁꯦꯜꯁꯤꯅ ꯃꯥꯒꯤ ꯃꯆꯥꯅꯨꯄꯥ ꯁꯣꯟ, ꯆꯍꯤ 7 ꯁꯨꯕꯗꯨꯅꯦ, ꯑꯗꯨꯒ ꯃꯆꯥꯅꯨꯄꯥ ꯑꯇꯣꯝꯕ ꯁꯦꯊ ꯍꯥꯏꯅ ꯆꯍꯤ 5 ꯁꯨꯕ, ꯁꯤꯁꯦ ꯄꯨꯔꯒ ꯃꯣꯏꯁꯦ ꯂꯥꯏꯕ꯭ꯔꯦꯔꯤꯗ ꯆꯠꯂꯨꯕꯖꯥꯠꯅꯤ꯫ ꯂꯥꯏꯕ꯭ꯔꯦꯔꯤ ꯆꯠꯂꯨꯔꯒ ꯍꯜꯂꯛꯄꯁꯤꯗ ꯎꯟ ꯌꯥꯝ ꯇꯥꯈꯤꯕꯒꯤ ꯎꯟ ꯈꯔ ꯃꯦꯜꯠ ꯇꯧꯈ꯭ꯔꯒ ꯑꯥꯏꯁ ꯑꯣꯏ ꯀꯔꯤ ꯑꯣꯏ ꯂꯩꯍꯧꯕꯗꯣ, ꯑꯗꯩꯗ ꯃꯥꯒꯤ ꯒꯥꯔꯤꯁꯦ ꯁ꯭ꯀꯤꯠ ꯇꯧꯔꯒ ꯑꯗꯨꯒꯤ ꯃꯅꯥꯛꯀꯤ ꯔꯤꯚꯔ ꯑꯃꯗ ꯒꯥꯔꯤꯁꯦ ꯌꯨꯡꯁꯤꯟꯗꯣꯏꯅꯦ꯫ ꯑꯗ ꯒꯥꯔꯤꯁꯦ ꯌꯨꯡꯁꯤꯜꯂꯒ ꯍꯥꯏꯅ ꯃꯃꯥꯡꯅ ꯂꯨꯞꯊꯔꯛꯄꯁꯦ ꯁꯤꯗꯒꯤ ꯃꯅꯨꯡꯗꯒꯤ ꯂꯥꯎꯕ ꯈꯣꯠꯄ ꯇꯧꯕꯗꯩꯗ, ꯑꯗꯨꯗ ꯅꯨꯄꯥ ꯃꯣꯏꯒꯤ ꯃꯤ ꯃꯔꯤ ꯑꯃ ꯑꯗꯨꯝ ꯐꯤꯁꯤꯡ ꯇꯧꯔꯒ ꯂꯩꯔꯝꯕꯖꯥꯠꯅꯤ꯫ ꯊꯦꯡꯅꯗꯩ ꯃꯣꯏꯅ ꯎꯕꯗꯒꯤ ꯃꯣꯏꯁꯤꯅ ꯆꯣꯡꯊꯔꯒ ꯑꯥꯏꯁꯤ ꯋꯥꯇꯔꯗꯨꯗ ꯏꯔꯣꯏꯔꯒ ꯍꯧꯖꯤꯛꯀꯤ ꯀꯥꯔꯁꯀꯤ ꯃꯅꯥꯛꯇ ꯆꯪꯕꯁꯤꯗ ꯃꯤꯁꯦꯜꯁꯦ ꯀꯟꯅ ꯁ꯭ꯇ꯭ꯔꯒꯜ ꯇꯧ ꯂꯩꯔꯝꯃꯦ꯫ ꯃꯥꯒꯤ ꯑꯉꯥꯡ ꯃꯥꯏ ꯃꯆꯥꯁꯤꯡꯗꯣ ꯂꯧꯊꯣꯛꯅꯕ ꯈꯣꯠꯅꯕꯗꯤ ꯉꯁꯥꯏꯒꯤ ꯃꯣꯏ ꯃꯤ ꯃꯔꯤ ꯑꯃ ꯃꯣꯏ ꯀꯟꯕ ꯂꯥꯛꯄꯁꯦ ꯁꯤꯁꯤꯅ ꯊꯣꯡꯅꯥꯎꯗ ꯊꯤꯟꯗꯅ ꯈꯣꯠꯇꯅ ꯇꯧꯕꯗꯒꯤ ꯃꯤꯁꯦꯜꯁꯤꯅ ꯎꯆꯤꯟ ꯅꯥꯆꯤꯟꯅ ꯃꯆꯥꯅꯨꯄꯥ ꯑꯍꯟ ꯁꯣꯟꯁꯦ ꯀꯥꯔꯁꯤꯗꯒꯤ ꯂꯧꯊꯣꯛꯄ ꯉꯝꯃꯒ ꯃꯥꯅ ꯑꯉꯥꯡ ꯀꯩꯅꯣꯁꯤꯗ ꯄꯤꯊꯣꯛꯈ꯭ꯔꯦ, ꯅꯨꯄꯥ ꯑꯃꯗ, ꯃꯣꯏ ꯑꯃꯗ ꯄꯤꯈ꯭ꯔꯦ꯫ ꯑꯗꯒꯤꯗꯤ ꯑꯃꯨꯛ ꯃꯥꯅ ꯁ꯭ꯇ꯭ꯔꯒꯜ ꯌꯥꯝ ꯇꯧꯔ ꯃꯇꯨꯡꯗ ꯑꯃꯨꯛ ꯑꯇꯣꯝꯕ ꯁꯦꯠꯁꯦ ꯁꯤꯁꯦ ꯑꯃꯨꯛ ꯀꯥꯔ ꯁꯤꯠꯇꯒꯤ ꯂꯧꯊꯣꯛꯄꯤꯔꯦ꯫ ꯂꯧꯊꯣꯛꯑꯒ ꯃꯣꯏ ꯀꯩꯅꯣꯁꯦ ꯄꯤꯈ꯭ꯔꯒ ꯉꯁꯥꯏꯒꯤ ꯏꯪꯃꯟꯗꯅ ꯃꯣꯏ ꯃꯔꯤꯁꯦ ꯏꯪꯃꯟꯗꯅ ꯌꯥꯝ ꯀꯨꯏꯅ ꯂꯩꯕ ꯉꯝꯗꯗꯅ ꯑꯃꯨꯛ ꯀꯩꯅꯣꯁꯤꯗ ꯑꯉꯥꯡꯁꯤꯡꯗꯣ ꯍꯥꯟꯅ ꯁꯦꯐ ꯇꯧꯔꯒꯦ ꯍꯥꯏꯅ ꯃꯣꯏꯅ ꯀꯪꯐꯥꯜꯗ ꯄꯨꯔꯒ ꯆꯠꯈꯤꯗꯣꯏꯅꯤꯀꯣ꯫ ꯆꯠꯂꯤꯉꯩ ꯃꯔꯛꯁꯤꯗ ꯃꯤꯁꯦꯜꯁꯦ ꯌꯥꯝ ꯊꯤꯅ ꯁ꯭ꯇ꯭ꯔꯒꯜ ꯇꯧꯋꯦ ꯊꯣꯛꯅꯕ ꯈꯣꯠꯅꯕ꯫ ꯑꯗꯒꯤ ꯃꯥꯒꯤ ꯉꯁꯥꯏꯒꯤ ꯏꯁꯤꯡꯗꯨꯁꯨ ꯑꯥꯏꯁ ꯃꯌꯥꯝ ꯃꯦꯜ ꯇꯧꯔꯛꯄꯒꯤ ꯍꯦꯛꯇ ꯔꯦꯖꯤꯡ ꯋꯥꯇꯔꯅꯦꯕ, ꯍꯦꯛꯇ ꯏꯁꯤꯡ ꯀꯟꯅ ꯑꯩꯈꯣꯏꯒꯤ ꯔꯦꯖꯤꯡ ꯋꯥꯇꯔ ꯑꯣꯏꯅ ꯆꯦꯟꯕꯅꯦ ꯈꯣꯠꯄꯅꯦ꯫ ꯃꯥꯁꯦ ꯇꯥꯎꯊꯗꯣꯏꯒꯤ ꯇꯧꯔꯦ꯫ ꯑꯗ ꯃꯥꯁꯤꯅ ꯂꯥꯎꯕ ꯇꯥꯕꯁꯤꯗ ꯁꯥꯏꯀꯜ ꯊꯧꯕ ꯅꯨꯄꯥ ꯑꯃ ꯆꯠ ꯂꯩꯔꯝꯕꯁꯤꯗ ꯃꯣꯏ ꯁꯨꯃꯥꯏꯅ ꯀꯩꯅꯣ ꯇꯧꯕꯤ ꯈꯣꯠꯄ, ꯁꯨꯃꯥꯏꯅ ꯂꯥꯡꯕ ꯀꯩꯅꯣ ꯀꯟꯕꯒꯤ ꯈꯣꯠꯄꯒꯤ ꯂꯥꯎꯕꯒꯤ, ꯑꯗꯒꯤꯗꯤ ꯉꯁꯥꯏꯒꯤ ꯃꯤ ꯃꯣꯏ ꯃꯔꯤ ꯀꯟꯕꯤꯕ ꯃꯣꯏꯁꯤꯡꯗꯨꯅꯒ ꯐ꯭ꯂꯦꯛ ꯗꯥꯎꯟ ꯇꯧꯕ ꯈꯣꯠꯄ ꯎꯕꯁꯤꯗ ꯍꯧꯖꯤꯛꯀꯤ ꯁꯥꯏꯀꯜꯁꯦ ꯊꯧꯕ ꯅꯨꯄꯥꯁꯦ ꯃꯥꯗꯤ ꯏꯔꯣꯏꯕ ꯌꯥꯝ ꯍꯩꯕꯗꯒꯤ ꯃꯥꯅ ꯀꯨꯝꯊꯔꯒ ꯃꯤꯁꯦꯜꯒꯤ ꯇꯥꯟꯕꯁꯤꯗ ꯏꯔꯣꯏꯔꯒ, ꯏꯪꯈ꯭ꯔꯕ ꯏꯁꯤꯡꯗꯨꯗ ꯏꯔꯣꯏꯔꯀꯥꯟꯗ ꯃꯤꯁꯦꯜꯁꯦ ꯎꯆꯤꯟ ꯅꯥꯆꯤꯟꯅ ꯃꯥꯒꯤ ꯀꯥꯔꯗꯒꯤ ꯆꯤꯡꯊꯣꯛꯄ ꯉꯝꯗꯣꯏꯅꯦ꯫ ꯄꯨꯂꯤꯁ ꯀꯧꯔꯦ, ꯑꯗꯒꯤ EMT ꯀꯧꯔꯦ꯫ ꯀꯧꯔꯒ ꯄꯨꯂꯤꯁꯉꯩ ꯂꯥꯛꯄ ꯈꯣꯠꯄ ꯃꯇꯝꯗ ꯑꯉꯥꯡꯁꯤꯡꯗꯣ ꯏꯪꯕꯗꯤ ꯏꯪꯕꯒ ꯅꯤꯛꯑꯒ ꯂꯩꯔꯝꯃꯦ꯫ ꯑꯗꯣ ꯃꯣꯏꯒꯤꯁꯤꯡꯗꯣ ꯍꯔꯠ ꯇꯧꯕ꯭ꯔꯥ ꯈꯣꯠꯄ꯭ꯔꯥ ꯇꯧꯕ ꯃꯇꯝꯗꯗꯤ ꯀꯔꯤꯝꯐꯥꯎ ꯁꯣꯛꯑꯝꯗ꯭ꯔꯦ ꯑꯉꯥꯡꯁꯤꯡꯗꯣ꯫ ꯑꯉꯥꯡꯁꯤꯡꯗꯣ ꯂꯣꯏꯅ ꯁꯦꯐ ꯑꯦꯟ ꯑꯟꯍꯔꯠ ꯑꯣꯏ ꯂꯩꯔꯝꯃꯦ꯫ ꯑꯗꯨꯕꯨ ꯁꯤꯒꯤ ꯐꯦꯃꯤꯂꯤꯁꯦ, ꯑꯁꯤꯗ ꯊꯣꯛꯏꯕ ꯇ꯭ꯔꯦꯖꯦꯗꯤꯁꯦ ꯑꯗꯨꯅ ꯂꯣꯏꯔꯣꯏ꯫ ꯆꯍꯤ ꯑꯃꯒꯤ ꯃꯇꯨꯡꯗ, ꯑꯣꯛꯇꯣꯕꯔꯒꯤ ꯇꯥꯡ 26 ꯁꯤꯗꯩꯁꯤꯗ ꯑꯌꯨꯛꯇ ꯃꯣꯏꯁꯤꯡꯁꯦ ꯕ꯭ꯔꯦꯛꯐꯥꯁ ꯅꯨꯡ ꯆꯥꯔ ꯈꯣꯠꯂꯒ ꯋꯤꯀꯦꯟꯅꯦꯅ ꯂꯩꯕꯖꯥꯠꯅꯤ꯫ ꯑꯗ ꯃꯥꯒꯤ ꯅꯨꯄꯥ ꯌꯨꯖꯤꯟꯁꯤꯅ ꯌꯣꯒꯥ ꯀ꯭ꯂꯥꯁꯀꯨꯝꯕ ꯆꯠꯂꯦ꯫ ꯑꯗ ꯌꯣꯒꯥ ꯀ꯭ꯂꯥꯁꯀꯤ ꯆꯠꯂꯝꯗꯥꯏꯁꯤꯗ ꯃꯤꯁꯦꯜꯅ, ꯃꯥꯒꯤ ꯃꯤꯁꯦꯜꯒꯤ ꯃꯃꯥꯁꯦ, ꯁꯤꯁꯦ ꯅꯔꯁꯤꯡ ꯍꯣꯝ ꯑꯃꯗ ꯂꯩꯕ, ꯑꯍꯟ ꯑꯣꯏꯁꯜꯂꯛꯄꯒꯤ ꯃꯁꯥ ꯉꯝꯗꯕꯒꯤ꯫ ꯑꯗ ꯃꯥꯅ ꯃꯤꯁꯦꯜꯗ, "ꯅꯪ ꯌꯣꯒꯥ ꯆꯠꯇꯣꯏꯅꯤꯅ, ꯅꯪꯅ ꯌꯣꯒꯥ ꯍꯥꯏꯗꯤ ꯆꯠꯈ꯭ꯔꯤꯉꯩꯗ ꯑꯩ ꯑꯉꯥꯡ ꯑꯅꯤꯁꯦ ꯄꯨꯔꯒ ꯑꯩꯈꯣꯏ ꯃꯥꯒ ꯀꯩꯅꯣꯗ, ꯃꯣꯏꯒꯤ ꯅꯔꯁꯤꯡ ꯍꯣꯝꯗꯨꯗ ꯎꯅꯍꯜꯂꯨꯒꯦ, ꯃꯕꯣꯛꯀꯁꯨ ꯃꯇꯝ ꯈꯔ ꯑꯗꯨꯝ ꯂꯦꯟꯖꯔꯁꯅꯨ꯫ ꯃꯃꯥꯁꯤꯁꯨ ꯗꯤꯃꯦꯟꯁꯤꯌꯥ ꯅꯥꯕꯒꯤ ꯈꯔ ꯈꯔ ꯀꯥꯎꯕ ꯍꯧꯖꯤꯜꯂꯛꯄꯁꯤꯅ ꯃꯁꯨꯁꯤꯡꯁꯦ ꯈꯔ ꯇꯣꯏꯅ ꯎꯅꯍꯧꯖꯅꯨ, ꯀꯥꯎꯗ꯭ꯔꯤꯉꯩꯗ ꯈꯣꯠꯇ꯭ꯔꯤꯉꯩ ꯇꯧꯕꯗ ꯌꯨꯖꯤꯟꯁꯤꯁꯨ ꯊꯕꯛ ꯂꯩꯇꯕꯅꯤꯅ, "ꯐꯔꯦ, ꯐꯔꯦ, ꯑꯗꯨꯗꯤ ꯑꯩ ꯆꯠꯂꯨꯔꯒꯦ, ꯑꯩꯒꯤ ꯃꯥꯒꯤ ꯌꯣꯒꯥꯒꯤ ꯀ꯭ꯂꯥꯁꯇ ꯆꯠꯂꯨꯔꯒꯦ, ꯅꯪ ꯑꯉꯥꯡꯗꯨ ꯄꯨꯔꯣ ꯈꯣꯠꯂꯣꯅ" ꯍꯥꯏꯅꯔꯦ꯫ ꯍꯥꯏꯅꯔꯒ 11ꯒ ꯇꯥꯔꯛꯄ ꯁ꯭ꯋꯥꯏꯒꯤꯁꯤꯗꯩꯁꯤꯗ ꯌꯨꯖꯤꯟꯁꯤꯅ ꯌꯣꯒꯥ ꯆꯠꯀꯦꯅ ꯃꯐꯤ ꯍꯣꯡꯗꯣꯛꯏꯉꯩꯁꯤꯗ ꯃꯥꯅ ꯑꯉꯥꯡꯁꯤꯡꯁꯦ ꯂꯣꯏꯁꯤꯜꯂꯒ ꯃꯥꯒꯤ ꯀꯥꯔꯗ ꯐꯝꯍꯜꯂꯦ꯫ ꯑꯗꯨꯒ ꯀꯥꯔ ꯁꯤꯠꯇ ꯂꯣꯏꯅꯃꯛ ꯑꯉꯥꯡ ꯑꯅꯤꯗꯣ ꯀꯩꯅꯣ ꯇꯧꯁꯜꯂꯦ, ꯁꯤꯠ ꯕꯦꯜ ꯐꯥꯖꯤꯟꯕꯤꯔ ꯐꯝꯍꯜꯂꯦ꯫ ꯑꯗꯨꯒ ꯃꯄꯥ ꯌꯨꯖꯤꯟꯅ ꯂꯦꯞꯄꯒ ꯌꯦꯡ ꯂꯩꯍꯧꯔꯦ꯫ ꯑꯗꯣ ꯍꯣꯔꯦꯟ ꯅꯨꯡꯗꯥꯡ ꯋꯥꯏꯔꯝ ꯊꯦꯡꯅꯔꯁꯦꯅ ꯍꯥꯏꯅꯔꯒ ꯀꯩꯅꯣꯁꯦ ꯆꯠꯈ꯭ꯔꯦ꯫ ꯃꯤꯁꯦꯜꯁꯦ ꯃꯆꯥꯅꯨꯄꯥ ꯑꯅꯤꯗꯣ ꯄꯨꯔ ꯊꯧꯈ꯭ꯔꯦ꯫ ꯑꯗꯨꯒ ꯉꯥꯏꯍꯥꯛ ꯂꯩꯔꯒ ꯌꯨꯖꯤꯟꯗꯨꯁꯨ ꯃꯥꯒꯤ ꯌꯣꯒꯥ ꯀ꯭ꯂꯥꯁꯀꯤ ꯃꯐꯤ ꯃꯔꯣꯟ ꯍꯣꯡꯗꯣꯛꯑ ꯈꯣꯠꯂꯒ ꯃꯥꯁꯨ ꯌꯣꯒꯥ ꯀ꯭ꯂꯥꯁꯀꯤ ꯆꯠꯈ꯭ꯔꯦ꯫ ꯌꯨꯖꯤꯟꯅ ꯌꯣꯒꯥꯒꯤ ꯀ꯭ꯂꯥꯁ ꯍꯜꯂꯛꯄꯁꯦ ꯅꯨꯡꯗꯥꯡ ꯋꯥꯏꯔꯝ ꯑꯣꯏꯔꯦ꯫ ꯑꯗ ꯃꯥꯒꯤ ꯋꯥꯈꯜꯗ ꯃꯌꯨꯝꯗ ꯍꯜꯂꯛꯑꯝꯃꯅꯤ, ꯃꯆꯥꯒ ꯃꯇꯨꯒꯗꯣ ꯍꯜꯂꯛꯑꯝꯃꯅꯦꯅ ꯃꯥꯅ ꯈꯜꯂꯒ ꯂꯥꯛꯑꯦ꯫ ꯑꯗꯣ ꯃꯌꯨꯝꯁꯤꯗ ꯂꯥꯛꯑꯝꯗꯔꯦ꯫ ꯂꯥꯛꯑꯝꯗꯕꯗꯨꯗ ꯑꯍꯥꯟꯕꯗ ꯐꯣꯟ ꯇꯧꯋꯦ, ꯐꯣꯟꯁꯨ ꯄꯥꯏꯔꯛꯇꯦ ꯈꯣꯠꯇꯦ꯫ ꯑꯗꯩ ꯃꯥꯁꯦ ꯀꯩꯝ ꯈꯜꯂꯝꯗꯦ, ꯍꯥꯏꯗꯤ ꯃꯦꯕꯤ ꯑꯉꯥꯡꯁꯤꯡꯗꯨꯒ ꯑꯗꯒꯤꯗꯤ ꯃꯤꯁꯦꯜ ꯃꯣꯏ ꯃꯕꯣꯛꯇꯨꯒ ꯋꯥꯔꯤ ꯁꯥꯟꯅꯗꯅ ꯈꯣꯠꯇꯅ ꯅꯨꯡꯉꯥꯏꯗꯅ ꯃꯇꯝꯗꯣ ꯈꯪꯍꯧꯗꯕ ꯑꯣꯏꯔꯝꯃꯅꯤꯅ꯫ ꯑꯗꯩ ꯃꯥꯁꯦ ꯗꯤꯟꯅꯔ ꯁꯦꯝꯃꯦ, ꯗꯤꯟꯅꯔ ꯁꯦꯝꯃꯒ ꯄꯨꯡꯁꯦ ꯁꯨꯝ ꯌꯦꯡꯉꯦ, ꯑꯗꯩ ꯐꯣꯟꯁꯦ ꯇꯧꯕꯗꯁꯨ ꯄꯥꯏꯔꯛꯇ꯭ꯔꯦ ꯑꯃꯨꯛꯁꯨ꯫ ꯃꯤꯁꯦꯜꯒꯤ ꯐꯣꯟꯁꯦ ꯁꯨꯡꯄꯥꯏ ꯄꯥꯏꯔꯛꯇ꯭ꯔꯦ꯫ ꯑꯗꯒꯤ ꯃꯥꯅ ꯀꯩꯗꯧꯔꯕꯖꯥꯠꯅꯣꯅꯦ ꯃꯣꯏꯒꯤ, ꯀꯩꯅꯣ ꯊꯦꯡꯃꯟꯈꯔꯦꯅꯦ, ꯃꯣꯏꯁꯦ ꯌꯥꯝ ꯀꯨꯏꯅꯁꯨ ꯃꯣꯏꯒꯤ ꯚꯤꯖꯤꯇꯤꯡ ꯑꯋꯥꯔꯁꯨ, ꯍꯥꯏꯗꯤ ꯂꯣꯏꯔꯝꯃꯅꯤ, ꯍꯧꯖꯤꯛ ꯐꯥꯎꯕ ꯂꯥꯛꯇ꯭ꯔꯤꯁꯦ ꯀꯩꯒꯤꯅꯣꯅ ꯃꯣꯏꯒꯤ ꯉꯁꯥꯏꯒꯤ ꯅꯔꯁꯤꯡ ꯍꯣꯝꯗꯨꯗ ꯌꯨꯖꯤꯟꯁꯤꯅ ꯐꯣꯟ ꯇꯧꯕꯁꯤꯗ, ꯁꯨꯃꯥꯏꯅ ꯉꯁꯤꯗꯤ ꯀꯩꯅꯣꯗꯨꯒꯤ ꯎꯅꯕ ꯂꯥꯛꯇꯦ ꯈꯣꯠꯇꯦ, ꯀꯅꯥꯝꯐꯥꯎ ꯂꯥꯛꯇꯦ, ꯃꯤꯁꯦꯜ ꯂꯥꯛꯇꯦ ꯈꯣꯠꯇꯦꯅ ꯍꯥꯏꯔꯛꯄꯗꯒꯤ ꯅꯨꯄꯥꯁꯦ ꯄꯥꯈꯠꯇꯅ 8:45ꯀꯤ ꯁ꯭ꯋꯥꯏꯁꯤꯗ ꯄꯨꯂꯤꯁꯇ ꯐꯣꯟ ꯇꯧꯔꯒ ꯁꯨꯃꯥꯏꯅ ꯃꯥꯒꯤ ꯅꯨꯄꯤꯗꯣ ꯐꯣꯟ ꯇꯧꯕꯗꯣ ꯐꯪꯈꯤꯗ꯭ꯔꯦ ꯈꯣꯠꯈꯤꯗ꯭ꯔꯦ, ꯃꯣꯏ ꯁꯨꯃꯥꯏꯅ ꯑꯉꯥꯡ ꯑꯅꯤꯗꯨ ꯄꯨꯔꯒ ꯅꯔꯁꯤꯡ ꯍꯣꯝꯗ ꯃꯕꯣꯛ ꯎꯅꯅꯦꯅ ꯆꯠꯈꯤꯕꯅꯦ, ꯑꯗꯣ ꯍꯜꯂꯛꯇ꯭ꯔꯦ, ꯐꯣꯟ ꯇꯧꯕꯁꯨ ꯄꯥꯏꯔꯛꯇ꯭ꯔꯦ, ꯀꯣꯟꯇꯦꯛ ꯇꯧꯕ ꯐꯪꯗ꯭ꯔꯦ, ꯃꯣꯏꯒꯤ ꯃꯐꯝꯗꯨꯗ ꯐꯣꯟ ꯇꯧꯕ ꯃꯇꯝꯗꯁꯨ ꯀꯅꯥꯝꯕꯨ, ꯃꯤꯁꯦꯜꯗꯤ ꯂꯥꯛꯇꯦ, ꯀꯅꯥꯝꯕꯨ ꯎꯅꯕ ꯂꯥꯛꯇꯦ ꯈꯣꯠꯇꯦꯅ ꯍꯥꯏꯔꯛꯑꯦ ꯈꯣꯠꯂꯦ, ꯄꯥꯈꯠꯂꯦ ꯈꯣꯠ ꯇꯧꯕꯗꯒꯤ ꯄꯨꯂꯤꯁꯅ ꯐꯔꯦ ꯐꯔꯦ, ꯑꯉꯥꯡ ꯃꯆꯥꯁꯨ ꯌꯥꯎꯕꯅꯤꯅ ꯍꯥꯏꯅ ꯃꯣꯏꯁꯤꯅ ꯈꯨꯗꯛꯇ ꯀꯩꯅꯣ ꯇꯧꯔꯒꯦ, ꯃꯣꯏꯒꯤ ꯁꯔꯆ ꯀꯩꯅꯣ ꯇꯧꯕ, ꯊꯤꯕ ꯈꯨꯝꯕ ꯍꯧꯔꯒꯦ, ꯀꯥꯏ ꯀꯥꯏ ꯆꯠꯈꯤꯕꯅꯣꯅ ꯍꯧꯔꯦ꯫ ꯃꯣꯏꯅ ꯀꯣꯏꯊꯤ ꯊꯤꯕꯁꯦ ꯐꯪꯗ꯭ꯔꯦ꯫ ꯉꯁꯥꯏꯒꯤ ꯃꯣꯏꯅ ꯆꯠꯈ꯭ꯔꯤꯕ ꯂꯝꯕꯤꯁꯤꯗ ꯄꯨꯂꯤꯁꯅ ꯊꯤꯔꯦ, ꯃꯥꯒꯤ ꯁꯔꯆꯀꯤ, ꯑꯗꯒꯤ ꯑꯉꯥꯡ ꯑꯅꯤꯒ ꯃꯥꯡꯈꯤꯕꯅꯦ ꯈꯣꯠꯈꯤꯕꯅꯦꯅ ꯊꯤꯕꯁꯦ ꯐꯪꯗ꯭ꯔꯒ, ꯅꯨꯃꯤꯠ ꯅꯤꯅꯤꯒꯤ ꯃꯇꯨꯡꯗ, ꯑꯣꯛꯇꯣꯕꯔꯒꯤ ꯇꯥꯡ 28, 2008ꯁꯤꯗ, ꯉꯁꯥꯏꯒꯤ ꯃꯣꯏꯅ ꯆꯠꯈꯤꯕꯗꯨꯅ ꯑꯣꯛꯇꯣꯕꯔꯒꯤ ꯇꯥꯡ 26, 2008ꯅꯦꯕ꯫ ꯑꯗ ꯃꯤꯁꯦꯜꯁꯤꯅ ꯂꯤꯇꯟꯇꯟ, ꯑꯥꯏꯋꯥ ꯀꯧꯕ ꯃꯐꯝ ꯑꯃꯗ ꯃꯥꯁꯦ ꯊꯤꯅ ꯁꯣꯛꯑꯒ, ꯏ ꯑꯣꯔ ꯇꯥꯔꯒ, ꯃꯤ ꯃꯣꯏꯒꯤ ꯁ꯭ꯇ꯭ꯔꯦꯟꯖꯔ ꯑꯃꯒꯤ, ꯑꯗꯥꯏꯗ ꯂꯩꯕ ꯅꯦꯕꯔ ꯑꯃꯒꯤ ꯍꯥꯏꯇꯥꯔꯦꯅꯦ, ꯃꯌꯨꯝꯗ ꯊꯣꯡꯁꯦ ꯊꯤꯜꯂꯛꯇꯣꯏꯅꯦ꯫ ꯉꯁꯥꯏ ꯊꯣꯡꯁꯦ ꯊꯤꯜꯂꯛꯄ ꯇꯥꯕꯁꯤꯗ ꯅꯨꯄꯤ ꯑꯃ ꯃꯌꯨꯝꯗꯨꯗ ꯂꯩꯔꯝꯃꯦ, ꯂꯛꯀꯤꯂꯤ꯫ ꯑꯗ ꯃꯥꯁꯤꯅ "ꯀꯅꯥꯅꯣ ꯊꯣꯡ ꯊꯤꯜꯂꯛꯏꯁꯤꯕꯣꯅ" ꯍꯥꯡꯇꯣꯛꯑ ꯌꯦꯡꯕꯁꯤꯗ ꯃꯥꯗꯤ ꯉꯁꯥꯏꯒꯤ ꯃꯤꯁꯦꯜꯒꯤ ꯐꯤꯕꯝꯗꯣ ꯎꯕꯗ ꯃꯥꯗꯤ ꯁꯣꯛ ꯆꯠꯈ꯭ꯔꯕ꯫ ꯃꯤꯁꯦꯜꯁꯦ ꯍꯦꯛꯇ ꯏ ꯁꯨꯃꯥꯏꯅ ꯇꯥꯔꯒ, ꯃꯁꯥꯒꯁꯦ ꯃꯐꯤ ꯃꯔꯣꯟꯒꯁꯦ ꯂꯣꯏꯅ ꯁꯦꯒꯥꯏꯔꯒ ꯈꯣꯠꯂꯒ ꯃꯊꯟꯗꯅꯤꯀꯣ ꯑꯗꯨꯁꯨ꯫ ꯑꯗꯨꯒ ꯊꯣꯡꯁꯤꯗ "ꯍꯦꯜꯞ, ꯍꯦꯜꯞ" ꯍꯥꯏꯅ ꯂꯥꯎ ꯂꯩ꯫ ꯑꯗꯒꯤꯗꯤ ꯅꯨꯄꯤꯁꯤꯅ "ꯆꯪꯉꯣ, ꯆꯪꯉꯣ ꯂꯥꯎ"ꯅ ꯄꯨꯁꯜꯂꯒ "ꯀꯩꯗꯧꯔꯦ ꯈꯣꯠꯂꯒꯦ ꯅꯪ?" ꯇꯧꯕꯁꯤꯗ ꯃꯥꯅ ꯁꯨꯃꯥꯏꯅ "ꯅꯨꯄꯥ ꯑꯃꯅ ꯊꯥꯡꯅ ꯑꯦꯇꯦꯛ ꯇꯧꯔꯛꯄꯅꯦ ꯈꯣꯠꯂꯛꯄꯅꯦ, ꯑꯩꯒꯤ ꯏꯆꯥ ꯑꯅꯤꯁꯨ ꯌꯥꯎꯕꯅꯦ, ꯏꯆꯥ ꯑꯅꯤꯗꯨꯗꯤ ꯀꯩꯅꯣ ꯇꯧꯗ꯭ꯔꯦ ꯈꯣꯠꯇ꯭ꯔꯦ, ꯀꯗꯥꯏ ꯆꯠꯈ꯭ꯔꯕꯅꯣ ꯈꯪꯗ꯭ꯔꯦ ꯈꯣꯠꯇ꯭ꯔꯦ, ꯃꯥꯅ ꯅꯨꯄꯥꯗꯨꯅ ꯍꯥꯠꯂꯕ ꯈꯪꯗꯦ ꯈꯣꯠꯇꯦ, ꯑꯩ ꯑꯝꯇ ꯀꯟꯕꯤꯌꯨ ꯈꯣꯠꯂꯣꯅ" ꯇꯧꯕꯗꯒꯤ ꯅꯨꯄꯤꯁꯤꯅ "ꯐꯔꯦ, ꯅꯪ ꯁꯤꯗ ꯂꯩꯌꯨꯀꯣꯅ" ꯍꯥꯏꯔꯒ ꯃꯥꯒꯤ ꯉꯁꯥꯏꯒꯤ ꯅꯨꯄꯤꯁꯤꯅ 911 ꯀꯧꯔꯦ꯫ 911 ꯀꯧꯔꯒ ꯐꯣꯟ ꯇꯧꯔꯀꯥꯟꯁꯤꯗ ꯃꯥꯅ ꯁꯨꯃꯥꯏꯅ "ꯅꯨꯄꯤ ꯑꯃ ꯑꯩꯒꯤ ꯊꯣꯡꯗ ꯁꯨꯃꯥꯏꯅ ꯊꯣꯡ ꯊꯤꯜꯂꯛꯑꯦ ꯈꯣꯠꯂꯛꯑꯦ, ꯑꯗꯣ ꯌꯦꯡꯉꯀꯥꯟꯗꯗꯤ ꯅꯨꯄꯤꯗꯣ ꯁꯨꯃꯥꯏꯅ ꯁꯣꯛꯑꯦ, ꯏ ꯊꯣꯛꯑꯦ" ꯇꯧꯕꯗꯒꯤ "ꯐꯔꯦ, ꯑꯗꯨꯗꯤ ꯃꯥꯏ ꯑꯦꯝꯕꯨꯂꯦꯟꯁ ꯑꯃ ꯊꯥꯔꯛꯑꯒꯦ, ꯄꯨꯂꯤꯁꯁꯨ ꯊꯥꯔꯛꯑꯒꯦ" ꯍꯥꯏꯅ ꯇꯧꯔꯒ ꯄꯨꯂꯤꯁꯁꯦ ꯊꯥꯔꯛꯑꯦ꯫ ꯄꯨꯂꯤꯁꯅ ꯂꯥꯛꯄ ꯃꯇꯝꯁꯤꯗ ꯃꯤꯁꯦꯜꯁꯦ ꯑꯃ ꯀꯩꯅꯣꯗꯨꯅ ꯀ꯭ꯂꯤꯟ ꯑꯞ ꯇꯧꯕꯤꯔꯒ ꯂꯩꯔꯝꯃꯦ, ꯃꯣꯏ ꯍꯧꯖꯤꯛꯀꯤ ꯃꯥꯒꯤ ꯌꯨꯝ ꯑꯃ, ꯁ꯭ꯇ꯭ꯔꯦꯟꯖꯔꯒꯤ ꯃꯌꯨꯝꯗꯨꯗ꯫ ꯑꯗꯒꯤ ꯄꯨꯂꯤꯁꯅ "ꯀꯩꯗꯧꯔꯒꯦ ꯈꯣꯠꯂꯒꯦꯅ" ꯍꯪꯕꯁꯤꯗ ꯃꯥꯅ ꯁꯨꯃꯥꯏꯅ "ꯑꯩꯁꯦ ꯑꯩꯈꯣꯏ ꯏꯃꯥ ꯎꯅꯕ ꯆꯠꯄꯅꯦ ꯑꯩ ꯍꯣꯁꯄꯤꯇꯥꯜꯗ, ꯑꯗꯨꯗ ꯂꯝꯕꯤꯗ ꯊꯥꯎ ꯍꯥꯜꯂꯤꯉꯩꯗ ꯅꯨꯄꯥ ꯑꯃꯅ ꯊꯥꯡ ꯄꯥꯏꯔꯒ ꯃꯥ ꯀꯩꯅꯣ ꯇꯧꯔꯛꯑꯦ ꯈꯣꯠꯂꯦ, ꯃꯣꯏ ꯀꯥꯔꯗ ꯆꯪꯁꯤꯜꯂꯛꯑꯦ, ꯐꯣꯔꯁ ꯇꯧꯔꯒ ꯆꯪꯉꯛꯑꯦ, ꯑꯗꯨꯒ ꯊꯥꯡꯗꯨꯅ ꯑꯩꯉꯣꯟꯗ ꯊ꯭ꯔꯦꯇꯟ ꯇꯧꯔꯒ ꯃꯥꯅ ꯃꯐꯝ ꯑꯃꯗ ꯊꯧꯕꯅ ꯍꯥꯏ, ꯑꯗꯨꯒ ꯑꯉꯥꯡ ꯑꯅꯤꯁꯦ ꯅꯠꯇꯗꯤ ꯑꯉꯥꯡ ꯑꯅꯤꯁꯤꯁꯨ ꯁꯣꯛꯍꯟꯒꯅꯤ, ꯅꯪꯁꯨ ꯁꯣꯛꯍꯟꯒꯅꯤ ꯍꯥꯏꯕꯗꯒꯤ ꯑꯩꯅ ꯒꯥꯔꯤꯁꯦ ꯊꯧꯔꯦ, ꯑꯗꯨꯒ ꯃꯥꯅ ꯃꯐꯝ ꯑꯃꯗ ꯄꯨꯔꯀꯥꯟꯗ ꯃꯥꯒꯤ ꯃꯈꯨꯔꯤꯁꯦ ꯉꯁꯥꯏꯒꯤ ꯊꯥꯡꯗꯨꯅ ꯂꯦꯜꯂꯦ꯫ ꯂꯦꯟꯕꯗ ꯃꯥꯁꯦ ꯉꯥꯏꯍꯥꯛ ꯋꯥꯟꯊꯩ꯫ ꯑꯗꯨꯒꯤ ꯃꯇꯨꯡꯗ ꯃꯥꯅ ꯁꯤꯖꯤꯟꯅꯕ ꯁꯥꯔꯒ ꯂꯩ, ꯑꯗꯨꯒ ꯑꯉꯥꯡꯁꯤꯡꯗꯣ ꯃꯥꯅ ꯍꯥꯠꯄ ꯃꯥꯜꯂꯦ ꯈꯣꯠꯂꯦꯅ" ꯑꯉꯥꯡ, ꯑꯗꯒꯤꯗꯤ ꯄꯨꯂꯤꯁꯁꯤꯡꯁꯦ ꯄꯥꯈꯠꯂꯦ, ꯍꯥꯏꯗꯤ "ꯀꯩꯅꯣ ꯍꯥꯏꯁꯦ, ꯅꯪ ꯑꯉꯥꯡ ꯑꯅꯤꯗꯨꯁꯨ, ꯅꯨꯄꯥꯁꯦ ꯀꯅꯥꯅꯣ ꯈꯣꯠꯂꯣ" ꯇꯧꯕꯁꯤꯗ "ꯑꯩ ꯃꯁꯛꯇꯣ ꯈꯪꯍꯧꯗ꯭ꯔꯦ, ꯃꯃꯥꯏꯒꯗꯣ ꯎꯞꯁꯜꯂꯦ ꯈꯣꯠꯂꯦ, ꯑꯗꯨꯗꯨꯒ ꯊꯥꯡꯗꯨꯅ ꯑꯩꯉꯣꯟꯗ ꯍꯥꯟꯅ ꯂꯦꯟꯕꯅꯦ ꯈꯣꯠꯄꯅꯦꯅ" ꯃꯤꯁꯦꯜꯒꯤ ꯃꯈꯨꯔꯤꯁꯦ ꯊꯥꯡꯅ ꯂꯦꯟꯕꯒꯤ ꯂꯩꯔꯝꯃꯦ꯫ ꯑꯗꯩ ꯄꯨꯂꯤꯁꯅ, "ꯅꯪ ꯀꯗꯥꯏꯗꯅꯣ ꯀꯩꯅꯣ ꯇꯧꯔꯤꯁꯦ ꯈꯣꯠꯂꯤꯁꯦ, ꯃꯐꯝꯗꯣ ꯅꯪꯅ ꯂꯥꯛꯏꯗꯣ ꯑꯗꯨꯗ ꯑꯉꯥꯡꯗꯣ ꯂꯩꯍꯧꯕ꯭ꯔꯣ ꯈꯣꯠꯄ?" ꯇꯧꯀꯥꯟꯗ ꯃꯥꯅ, "ꯑꯩ ꯈꯪꯗꯦ, ꯅꯨꯃꯤꯠ ꯅꯤꯅꯤ ꯁꯨꯔꯦ ꯑꯩꯁꯨ ꯋꯥꯟꯊꯔꯒ ꯂꯩꯔꯝꯃꯤꯅꯦ, ꯌꯥꯝ ꯋꯥꯅ ꯑꯩꯁꯦ ꯁꯤꯒꯤ ꯌꯨꯝꯁꯤꯗ ꯌꯧꯔꯛꯏꯅꯦ ꯈꯣꯠꯂꯛꯏꯅꯦ, ꯑꯩ ꯑꯉꯥꯡꯁꯤꯡꯗꯣ ꯀꯗꯥꯏ ꯂꯩꯈ꯭ꯔꯕꯅꯣ ꯑꯩ ꯈꯪꯗ꯭ꯔꯦ꯫ ꯀꯩꯅꯣꯅ, ꯉꯁꯥꯏꯒꯤ ꯅꯨꯄꯥ, ꯁ꯭ꯇ꯭ꯔꯦꯟꯖꯔ ꯑꯃ ꯅꯨꯄꯥꯗꯨꯅ ꯂꯥꯛꯑꯒ ꯃꯥꯅ ꯀꯩ ꯀꯩ ꯇꯧꯕꯅꯣ ꯑꯩ ꯈꯪꯗ꯭ꯔꯦ ꯈꯣꯠꯇ꯭ꯔꯦꯅ" ꯇꯧꯕꯗꯒꯤ, ꯐꯔꯦ ꯍꯥꯏꯅ ꯃꯤꯁꯦꯜꯁꯦ ꯍꯣꯁꯄꯤꯇꯥꯜꯗ ꯈꯨꯗꯛꯇ ꯄꯨꯔꯅꯤ꯫ ꯄꯨꯔꯀꯥꯟꯗ ꯉꯁꯥꯏ ꯃꯤꯁꯦꯜꯅ ꯀꯥꯔꯗ ꯃꯉꯣꯟꯗ ꯊꯥꯡ ꯂꯦꯜꯂꯤ ꯍꯥꯏꯕ ꯃꯐꯝꯁꯦ, ꯑꯁꯤꯁꯦ ꯇꯥꯛꯑꯣꯅ ꯇꯧꯕꯗꯒꯤ ꯃꯥꯅ ꯃꯐꯝꯁꯦ ꯇꯥꯛꯑꯦ꯫ ꯃꯐꯝꯁꯦ ꯇꯥꯛꯄꯗꯒꯤ ꯈꯨꯗꯛꯇ ꯄꯨꯂꯤꯁꯁꯤꯡꯁꯦ ꯂꯣꯏꯅꯃꯛ ꯖꯒꯥꯗꯨꯗ ꯄꯥꯏꯁꯤꯜꯂꯒ ꯊꯧꯖꯤꯜꯂꯀꯥꯟꯁꯤꯗ ꯊꯤꯔꯦ꯫ ꯑꯍꯥꯟꯕꯗ ꯃꯣꯏꯒꯤ ꯃꯐꯝꯗꯣ ꯆꯪꯉꯒ ꯖꯪꯒꯜ ꯃꯅꯨꯡꯗꯅꯤꯀꯣ, ꯖꯪꯒꯜ ꯃꯅꯨꯡ ꯆꯪꯉꯒ ꯊꯤꯕꯁꯤꯗ ꯄꯨꯂꯤꯁꯅ ꯑꯍꯥꯟꯕ ꯆꯪꯕꯁꯤꯗ ꯑꯉꯥꯡ ꯅꯨꯄꯥ ꯃꯆꯥ ꯑꯃ ꯂꯩꯕꯥꯛ ꯃꯈꯥꯗ ꯇꯥꯔꯒ ꯂꯩꯔꯝꯃꯦ꯫ ꯂꯩꯔꯝꯕꯁꯤꯗ ꯃꯣꯏꯅ ꯑꯉꯥꯡ ꯑꯅꯤ ꯍꯥꯏꯕꯅꯤ, ꯑꯉꯥꯡ ꯑꯃꯈꯛꯇꯤ ꯂꯩꯔꯀꯥꯟꯗ ꯑꯉꯥꯡꯗꯣ ꯃꯥꯒꯤ ꯃꯤꯍꯨꯟ ꯀꯩꯀꯩ ꯌꯦꯡꯀꯥꯟꯗ ꯃꯤꯍꯨꯟꯒ ꯑꯝꯇ ꯌꯥꯎꯔꯝꯗ꯭ꯔꯦ꯫ ꯑꯉꯥꯡꯗꯣ ꯁꯤꯔꯒ ꯍꯥꯏꯗꯤ ꯂꯩꯔꯝꯃꯦ꯫ ꯑꯗꯒꯤ ꯃꯥꯅ ꯅꯨꯄꯥ ꯑꯅꯤ ꯁꯨꯏ, ꯑꯉꯥꯡ ꯑꯅꯤ ꯁꯨꯏ ꯍꯥꯏꯕꯅꯤ, ꯑꯉꯥꯡ ꯑꯃꯗꯣ ꯀꯥꯏ ꯆꯠꯈ꯭ꯔꯒꯦꯅ ꯀꯣꯏꯊꯤ ꯀꯣꯏꯊꯤ ꯊꯤꯔꯤꯉꯩꯁꯤꯗ ꯑꯉꯥꯡꯁꯦ ꯄꯨꯂꯤꯁꯀꯤ ꯃꯈꯣꯟ ꯇꯥꯕꯗꯨꯗ ꯑꯉꯥꯡ ꯅꯨꯄꯥ ꯀꯩꯅꯣꯁꯦ, ꯑꯍꯟꯁꯦ, ꯁꯣꯟꯁꯦ, ꯁꯤꯁꯤꯅ ꯊꯣꯡꯅꯥꯎꯗ ꯍꯥꯡꯗꯣꯔꯛꯇꯣꯏꯅꯤꯀꯣ꯫ ꯀꯥꯔ ꯊꯣꯡꯗꯣ ꯍꯥꯡꯗꯣꯔꯛꯀꯥꯟꯁꯤꯗ ꯑꯉꯥꯡꯁꯦ ꯄꯨꯔꯥ ꯏꯅ ꯄꯨꯡ ꯇꯩ ꯇꯩꯗꯅ, ꯑꯗꯒꯤꯗꯤ ꯃꯉꯛꯁꯝꯗ ꯃꯥꯁꯨ ꯊꯥꯡꯅ ꯂꯦꯟꯕꯒꯤ ꯃꯔꯝ ꯂꯩꯔꯝꯃꯦ꯫ ꯑꯗꯒꯤꯗꯤ ꯄꯨꯂꯤꯁꯅ ꯑꯗꯨ ꯎꯕꯗꯒꯤ ꯑꯉꯥꯡꯁꯦ ꯃꯐꯤ ꯃꯔꯣꯟꯒ ꯑꯝꯇ, ꯍꯥꯏꯗꯤ ꯃꯐꯤ ꯃꯔꯣꯟꯒꯁꯦ ꯑꯝꯇ ꯂꯣꯏꯅ ꯁꯦꯒꯥꯏ ꯈꯣꯠꯀꯥꯏꯗꯅ ꯂꯣꯏꯅꯃꯛ ꯇꯧꯔꯝꯕꯗꯒꯤ ꯑꯉꯥꯡꯁꯦ ꯈꯨꯗꯛꯇ ꯃꯣꯏꯅ ꯄꯥꯝꯈꯠꯂꯦ꯫ ꯄꯥꯝꯈꯠꯂꯒ ꯍꯣꯁꯄꯤꯇꯥꯜꯗ ꯑꯉꯥꯡ ꯑꯅꯤꯃꯛ ꯄꯨꯅꯕꯅꯦ ꯍꯥꯏꯅ ꯑꯦꯌꯔꯂꯤꯐ ꯇꯧꯔꯒ ꯀꯩꯅꯣ ꯇꯧꯏꯀꯣ, ꯍꯥꯏꯗꯤ ꯍꯦꯂꯤꯀꯣꯞꯇꯔ ꯄꯥꯏꯔꯛꯑꯒ ꯑꯦꯌꯔꯂꯤꯐ ꯇꯧꯔꯒ ꯑꯉꯥꯡꯁꯦ ꯍꯣꯁꯄꯤꯇꯥꯜꯗ ꯄꯨꯗꯣꯏꯅꯦ꯫ ꯑꯗ ꯉꯁꯥꯏ ꯃꯤꯁꯦꯜꯅ ꯄꯨꯕ ꯍꯣꯁꯄꯤꯇꯥꯜꯗꯨꯒ ꯃꯆꯥꯁꯤꯒ ꯄꯨꯕ ꯍꯣꯁꯄꯤꯇꯥꯜꯁꯤꯒ ꯆꯞ ꯃꯥꯟꯅꯅ ꯃꯣꯏꯗꯨꯒꯤ ꯃꯅꯥꯛꯀꯤ ꯍꯣꯁꯄꯤꯇꯥꯜꯅꯦ꯫ ꯑꯗꯨꯗ ꯍꯥꯟꯅ ꯂꯣꯏꯅ ꯄꯨꯁꯜꯂꯦ꯫ ꯄꯨꯁꯜꯂꯀꯥꯟꯗ ꯃꯃꯥꯗꯨꯒ ꯃꯆꯥꯒꯗꯤ ꯈꯪꯅꯗꯦꯀꯣ, ꯍꯥꯏꯗꯤ ꯀꯩꯅꯣ ꯇꯧꯔꯕꯅꯤꯅ, ꯃꯣꯏꯗꯣ ꯍꯥꯏꯗꯤ ꯁꯦꯝ ꯃꯐꯝꯗ ꯄꯨꯏꯗꯣ ꯈꯪꯍꯟꯗꯦꯕ꯫ ꯑꯗꯨꯒ ꯃꯤꯁꯦꯜꯅꯁꯨ ꯃꯆꯥ ꯑꯅꯤꯗꯣ ꯁꯤꯅ ꯍꯥꯏꯕꯅꯦ꯫ ꯑꯗꯣ ꯂꯛꯀꯤꯂꯤ ꯑꯃ ꯑꯇꯣꯝꯕꯗꯨꯗꯤ ꯁꯤꯔꯝꯃꯦ, ꯑꯗꯨꯒ ꯂꯛꯀꯤꯂꯤ ꯑꯃ ꯑꯍꯟꯗꯨꯗꯤ ꯃꯣꯏꯅ ꯀꯟꯕ ꯉꯝꯃꯦ꯫ ꯀꯟꯕ ꯉꯝꯃꯀꯥꯟꯗ ꯄꯨꯂꯤꯁꯁꯤꯅ ꯉꯥꯏꯍꯥꯛ ꯉꯥꯏꯔꯦ, ꯀꯩꯅꯣꯒꯤ ꯁ꯭ꯇꯦꯠꯃꯦꯟ ꯂꯧꯔꯦ, ꯃꯤꯁꯦꯜꯒꯤ ꯂꯧꯔꯦ, ꯑꯗꯨꯒ ꯃꯆꯥꯅꯨꯄꯥ ꯑꯍꯟꯁꯤꯒꯤ ꯁ꯭ꯇꯦꯠꯃꯦꯟ ꯂꯧꯁꯤ ꯈꯣꯠꯁꯦꯅ ꯑꯉꯥꯡꯗꯣ ꯈꯤꯇꯪ ꯃꯣꯏꯒꯤ ꯑꯥꯎꯠ ꯑꯣꯐ ꯗꯦꯟꯖꯔꯗꯒꯤ ꯊꯣꯛꯂꯛꯑꯀꯥꯟꯗ ꯃꯥꯒꯤ ꯑꯃꯨꯛ ꯀꯩꯅꯣ ꯂꯧꯁꯤ, ꯁ꯭ꯇꯦꯠꯃꯦꯟ ꯂꯧꯁꯦꯅ ꯄꯨꯂꯤꯁꯁꯤꯡꯁꯦ ꯉꯥꯏꯔꯒ ꯂꯩꯔꯦ, ꯑꯃ ꯑꯉꯥꯡ ꯅꯨꯄꯥ ꯃꯆꯥꯗꯣ ꯒ꯭ꯌꯥꯟ ꯇꯥꯔꯛꯄ꯫ ꯁꯣꯟꯁꯦ ꯆꯍꯤ 7 ꯁꯨꯕꯁꯦ ꯁꯤ ꯒ꯭ꯌꯥꯟ ꯇꯥꯔꯛꯑꯦ꯫ ꯒ꯭ꯌꯥꯟ ꯇꯥꯔꯛꯄꯗꯒꯤ ꯗꯣꯛꯇꯔꯅ ꯄꯨꯂꯤꯁꯇ ꯍꯥꯏꯔꯦ, "ꯅꯪ ꯀꯣꯏꯁꯟ ꯍꯪꯕ ꯌꯥꯔꯅꯤ, ꯃꯥ ꯒ꯭ꯌꯥꯟ ꯇꯥꯔꯦꯅ"꯫ ꯑꯗ ꯄꯨꯂꯤꯁꯁꯤꯡꯁꯦ ꯃꯣꯏꯁꯦ ꯆꯦꯟꯁꯤꯜꯂꯀꯥꯟꯁꯤꯗ ꯁꯣꯟꯁꯤꯗ, "ꯁꯣꯟ, ꯅꯪ ꯀꯥꯏ ꯀꯥꯏꯗ ꯁꯣꯛꯑꯦ ꯈꯣꯠꯂꯦ?" ꯇꯧꯕꯗ ꯃꯥꯅ, "ꯈꯅꯥꯎꯗ ꯈꯤꯇꯪ ꯅꯥꯏ ꯈꯣꯠꯂꯦ" ꯇꯧꯋꯦ꯫ ꯑꯗ "ꯅꯪ ꯅꯣꯏꯗ, ꯅꯪꯉꯣꯟꯗ ꯑꯦꯇꯦꯛ ꯇꯧꯕ ꯃꯤꯗꯣ ꯅꯪ ꯈꯪꯕ꯭ꯔꯥ, ꯀꯅꯥꯅꯣ?" ꯍꯥꯏꯔꯀꯥꯟꯗ ꯑꯉꯥꯡꯁꯤꯅ ꯈꯪꯉꯦꯅ ꯃꯉꯛꯁꯦ ꯅꯣꯝꯃꯛꯇꯣꯏꯅꯦ꯫ ꯁꯤꯒꯤ ꯇꯥꯏꯃꯤꯡꯁꯤꯗ ꯁꯦꯝ ꯀꯩꯅꯣꯁꯤꯁꯨ, ꯃꯤꯁꯦꯜꯁꯨ ꯇ꯭ꯔꯤꯠꯃꯦꯟ ꯀꯟꯅ ꯇꯧꯔꯤ꯫ ꯑꯗꯨꯒ ꯃꯤꯁꯦꯜꯗꯤ ꯁꯨꯃꯥꯏꯅ ꯃꯆꯥ ꯑꯅꯤꯃꯛ ꯄꯨꯔꯛꯑꯒ ꯂꯥꯛꯑꯦ ꯍꯥꯏꯁꯦ ꯃꯥ ꯈꯪꯗ꯭ꯔꯤꯕꯅꯤꯀꯣ꯫ ꯑꯗꯨꯅ ꯁꯤꯒꯤ ꯇꯧꯅꯔꯤꯉꯩ ꯃꯔꯛꯁꯤꯗ ꯌꯨꯖꯤꯟꯁꯨ ꯂꯥꯛꯑꯦ꯫ ꯁꯨꯃꯥꯏꯅ ꯄꯥꯎ ꯄꯨꯂꯤꯁꯅ ꯏꯟꯐꯣꯔꯝ ꯇꯧꯕꯗꯒꯤ, ꯁꯨꯃꯥꯏꯅ ꯅꯪꯒꯤ ꯅꯨꯄꯤꯒ ꯅꯆꯥꯒ ꯁꯨꯃꯥꯏꯅ ꯂꯩꯔꯦ ꯍꯣꯁꯄꯤꯇꯥꯜ ꯇꯧꯕꯗꯒꯤ ꯌꯨꯖꯤꯟꯁꯦ ꯂꯥꯛꯑꯒ ꯌꯨꯖꯤꯟꯁꯤꯒ ꯐꯝꯃꯒ ꯂꯩꯔꯤꯉꯩꯁꯤꯗ ꯄꯨꯂꯤꯁ ꯑꯃꯃꯨꯛ ꯆꯪꯉꯛꯑꯦ꯫ ꯆꯪꯉꯛꯑꯀꯥꯟꯗ, "ꯃꯤꯁꯦꯜ, ꯅꯪ ꯀꯩꯅꯣꯁꯦ, ꯀꯩꯅꯣ, ꯅꯪ ꯀꯃꯥꯏꯅ ꯇꯧꯔꯦ ꯈꯣꯠꯂꯦ?" ꯇꯧꯕꯗ ꯃꯤꯁꯦꯜꯒ ꯁꯣꯟꯒꯅ ꯁꯣꯛꯏꯁꯤꯁꯨ ꯂꯥꯏꯐ ꯊ꯭ꯔꯦꯇꯅꯤꯡꯒꯤ ꯋꯨꯟꯅꯦ ꯍꯥꯏꯕ, ꯍꯥꯏꯗꯤ ꯃꯉꯛꯁꯝꯗꯣ ꯌꯥꯝ ꯐꯖꯅ ꯈꯔ ꯊꯤꯅ ꯁꯣꯛꯑ ꯃꯥꯜꯂꯦ꯫ ꯑꯗꯩꯗ ꯃꯤꯁꯦꯜꯁꯤꯅ ꯁꯦꯝ ꯁ꯭ꯇꯣꯔꯤ ꯉꯁꯥꯏ ꯃꯥꯅ ꯄꯨꯂꯤꯁꯇ ꯍꯥꯏꯕꯗꯣ ꯍꯥꯏꯔꯦ꯫ ꯁꯨꯃꯥꯏꯅ ꯇꯧꯔꯒ ꯒꯥꯔꯤ ꯊꯧꯕꯒꯤ ꯈꯣꯠꯄꯒꯤ ꯇꯧꯔꯤꯉꯩꯗ, ꯀꯩꯅꯣ, ꯊꯥꯎ ꯍꯥꯟꯕꯒꯤ ꯂꯩꯔꯤꯉꯩꯗ ꯁꯨꯃꯥꯏꯅ ꯀꯩꯅꯣꯗꯣ ꯆꯪꯉꯛꯄꯅꯦ꯫ ꯑꯗꯨ ꯑꯦꯇꯦꯀꯔꯗꯨꯅ ꯆꯪꯉꯛꯑ ꯈꯣꯠꯂꯒ ꯑꯩꯁꯨ, ꯑꯩ ꯍꯥꯟꯅ ꯂꯦꯜꯂꯦ꯫ ꯑꯩ ꯂꯦꯜꯂ ꯃꯇꯨꯡꯗ ꯑꯉꯥꯡ ꯑꯅꯤꯗꯨꯅ ꯁꯦꯝ ꯍꯥꯏꯕꯗꯒꯤ ꯀꯩꯅꯣꯁꯤꯅ, ꯗꯤꯇꯦꯛꯇꯤꯞꯁꯤꯅ, "ꯉꯥꯏꯈꯣ, ꯉꯥꯏꯈꯣ, ꯃꯤꯁꯦꯜ, ꯑꯝꯇ ꯉꯥꯏꯈꯣꯅ" ꯍꯥꯏꯔꯦ꯫ ꯑꯗ ꯃꯤꯁꯦꯜꯁꯦ ꯉꯛꯑꯒ ꯀꯩꯅꯣꯅꯦꯅ ꯈꯜꯂꯦ꯫ "ꯅꯪꯒꯤ ꯅꯆꯥꯅꯨꯄꯥ ꯑꯅꯤꯃꯛ ꯐꯪꯉꯦ꯫ ꯑꯇꯣꯝꯕꯗꯣ, we are very sorry, ꯁꯦꯠꯇꯨꯗꯤ ꯀꯟꯕ ꯉꯝꯗ꯭ꯔꯦ꯫ ꯑꯗꯨꯒ ꯀꯩꯅꯣꯗꯨꯗꯤ, ꯁꯣꯟꯗꯨꯗꯤ ꯃꯥꯗꯤ ꯁꯤꯔꯝꯗ꯭ꯔꯦ꯫ ꯃꯥꯗꯣ ꯒꯥꯔꯤ ꯃꯅꯨꯡꯗ ꯅꯨꯃꯤꯠ ꯅꯤꯅꯤ ꯂꯣꯠꯂꯒ ꯂꯩꯔꯝꯃꯦ꯫ ꯑꯗꯨꯒ ꯑꯉꯥꯡꯗꯣ ꯆꯥꯔꯝ ꯆꯥꯊꯛꯄ ꯈꯪꯗꯅ ꯂꯣꯠꯂꯒ ꯂꯩꯔꯝꯃꯦ꯫ ꯑꯗꯣ ꯃꯥ ꯍꯤꯡꯉꯦ, ꯋꯥ ꯉꯥꯡꯕ ꯉꯝꯃꯦ꯫ ꯑꯩꯈꯣꯏꯅ ꯃꯉꯣꯟꯗ ꯍꯪꯉꯦ, ꯀꯅꯥꯅꯣ ꯑꯦꯇꯦꯀꯔꯗ ꯅꯪ ꯈꯪꯕ꯭ꯔꯥ ꯈꯣꯠꯄ꯭ꯔꯥ ꯍꯪꯉꯀꯥꯟꯗ ꯃꯥ ꯈꯪꯉꯦ ꯍꯥꯏ꯫ ꯑꯗꯨꯅ ꯃꯤꯁꯦꯜ, ꯋꯥꯔꯤ ꯑꯁꯦꯡꯕꯁꯦ ꯑꯝꯇ ꯂꯤꯔꯛꯑꯣ ꯅꯪ" ꯍꯥꯏꯅ꯫ ꯀꯩꯒꯤꯅꯣ ꯍꯥꯏꯕꯗ ꯑꯉꯥꯡꯗꯨꯅ ꯍꯥꯏꯕꯗꯨꯒ ꯅꯪꯅ ꯍꯥꯏꯔꯤꯁꯤꯒ ꯃꯥꯟꯅꯗꯦꯅ꯫ ꯑꯁꯤ ꯇꯥꯕꯗꯒꯤ ꯃꯤꯁꯦꯜꯁꯦ ꯀꯔꯤꯝ ꯍꯥꯏꯔꯝꯗꯕꯗꯒꯤ ꯃꯥꯁꯦ ꯀꯞꯊꯣꯔꯛꯑꯦ꯫ ꯃꯤꯁꯦꯜꯅ ꯀꯞꯄꯒ, ꯃꯥꯅ ꯕ꯭ꯔꯣꯛ ꯗꯥꯎꯟ ꯇꯧꯔ ꯀꯞꯄꯒ ꯋꯥꯔꯤ ꯑꯃ ꯂꯤꯔꯛꯀꯅꯤ꯫ ꯋꯥꯔꯤ ꯂꯤꯔꯛꯄꯁꯤꯗ ꯉꯁꯥꯏꯒꯤ ꯌꯨꯖꯤꯟꯗꯒꯤ ꯄꯨꯂꯤꯁꯇꯒꯤ ꯂꯩꯔꯤꯕ ꯃꯤꯁꯤꯡꯁꯦ ꯄꯨꯔꯥ ꯁꯣꯛ ꯆꯠꯇꯣꯏꯅꯦ꯫ ꯃꯤꯁꯦꯜꯅ ꯍꯥꯏꯕꯗ ꯑꯣꯛꯇꯣꯕꯔꯒꯤ ꯇꯥꯡ 26ꯁꯦ, ꯁꯤꯗ ꯃꯥ ꯑꯉꯥꯡꯁꯦ ꯃꯥꯒꯤ ꯅꯔꯁꯤꯡ ꯍꯣꯝꯗ ꯃꯃꯥ ꯎꯅꯗꯣꯏꯅꯦ ꯍꯥꯏꯅ ꯒꯥꯔꯤꯗ ꯊꯧꯔ ꯆꯠꯄꯁꯦ, ꯃꯣꯏꯅ ꯍꯧꯖꯤꯛꯀꯤ ꯅꯔꯁꯤꯡ ꯍꯣꯝꯗꯨꯗ ꯁꯨꯡꯆꯠ ꯆꯠꯇꯦꯕ ꯃꯥ꯫ ꯃꯥꯅ ꯍꯧꯖꯤꯛꯀꯤ ꯑꯉꯥꯡ ꯑꯅꯤꯁꯦ ꯍꯥꯞꯄꯒ ꯊꯧꯔꯛꯑꯒ ꯑꯇꯣꯞꯄ ꯂꯝꯕꯤ ꯑꯃ ꯂꯧꯔꯒ ꯃꯐꯝ ꯖꯪꯒꯜ ꯑꯣꯏ ꯀꯔꯤ ꯑꯣꯏ ꯇꯧꯕ, ꯖꯒꯥꯁꯤꯅ ꯍꯨꯛ ꯑꯦꯟ ꯂꯥꯏꯅꯔ ꯄꯣꯟ ꯍꯥꯏꯌꯦ꯫ ꯃꯥꯒꯤ ꯃꯤꯅꯤ ꯚꯦꯟꯗꯨꯗꯅꯦ ꯑꯗꯨꯝ ꯃꯐꯝꯗꯨ ꯊꯧꯔꯦ꯫ ꯊꯧꯔꯒ ꯃꯥꯅ ꯀꯥꯔꯁꯦ ꯄꯥꯔꯛ ꯇꯧꯔꯦ꯫ ꯄꯥꯔꯛ ꯇꯧꯔꯒ ꯉꯁꯥꯏ ꯃꯥꯅ ꯗꯛ ꯇꯦꯞ ꯑꯃ ꯂꯧꯊꯣꯛꯑꯦ꯫ ꯑꯗꯨꯒ ꯃꯥꯁꯦ ꯉꯁꯥꯏ ꯅꯨꯄꯥ ꯑꯃꯅ ꯊꯥꯡꯅ ꯑꯦꯇꯦꯛ ꯇꯧꯋꯦ ꯍꯥꯏꯕꯁꯦ ꯀꯅꯥꯝꯕꯨꯛꯅ ꯑꯦꯇꯦꯛ ꯇꯧꯕ ꯅꯠꯇꯦ꯫ ꯃꯥꯅ ꯉꯁꯥꯏꯒꯤ ꯗꯛ ꯇꯦꯞ, ꯍꯥꯏꯗꯤ ꯁꯣꯂꯨ ꯇꯦꯞꯀꯤ ꯇꯥꯏꯞ ꯇꯧꯕ ꯑꯃ ꯂꯩ, ꯑꯗꯨꯗꯣ ꯂꯧꯊꯣꯛꯑꯦ꯫ ꯂꯧꯊꯣꯛꯑꯒ ꯃꯥꯅ ꯃꯆꯥꯅꯨꯄꯥ ꯑꯍꯟꯁꯤꯒꯤ ꯃꯅꯥꯀꯣꯡꯅꯦ, ꯃꯃꯤꯠꯅꯦ, ꯑꯗꯒꯤ ꯃꯆꯤꯟꯅꯦ ꯂꯣꯏꯅꯃꯛ ꯗꯛ ꯇꯦꯞꯁꯤꯅ ꯂꯣꯏꯅ ꯈꯨꯝꯖꯤꯜꯂꯅꯤꯀꯣ꯫ ꯈꯨꯝꯖꯤꯜꯂꯒ ꯃꯥꯅ ꯅꯥꯏꯐ ꯑꯃ ꯃꯌꯨꯝꯗꯒꯤ ꯄꯨꯔ ꯂꯥꯛꯀꯅꯤ, ꯋꯤꯟꯆꯦꯁꯇꯔꯒꯤ ꯍꯟꯇꯤꯡ ꯅꯥꯏꯐ ꯍꯥꯏꯌꯦ꯫ ꯁꯤ ꯄꯨꯔꯥꯅ ꯅꯣꯡꯃꯩ ꯀꯩꯅꯣ ꯊꯥꯡꯁꯤ ꯂꯧꯊꯣꯛꯑꯒ ꯃꯆꯥꯅꯨꯄꯥꯒꯤ ꯃꯈꯨꯔꯤꯁꯦ ꯊꯥꯡꯅ ꯍꯥꯟꯅ ꯂꯦꯜꯂꯦ꯫ ꯂꯦꯜꯂꯀꯥꯟꯗ ꯑꯉꯥꯡꯗꯣ ꯐ꯭ꯔꯤꯡ ꯐ꯭ꯔꯤꯡ ꯆꯣꯡꯉꯒ ꯉꯥꯏꯍꯥꯛ ꯃꯥꯗꯣ ꯋꯥꯟꯊꯕꯖꯥꯠꯅꯤ꯫ ꯑꯗ ꯃꯥꯅ ꯁꯤꯔꯕꯣꯏ ꯅꯤꯡꯗꯅ ꯐꯕꯅ ꯑꯃꯨꯛ ꯑꯉꯥꯡ ꯅꯨꯄꯥ ꯃꯆꯥ ꯑꯇꯣꯝꯕꯁꯦ ꯁꯤꯗ ꯑꯃꯨꯛ ꯆꯪꯉꯒ ꯁꯦꯝ ꯉꯁꯥꯏꯒꯤ ꯃꯥꯅ ꯗꯛ ꯇꯦꯞꯇꯨꯅ ꯃꯃꯤꯠꯅꯦ, ꯃꯅꯥꯇꯣꯟ, ꯃꯆꯤꯟꯒ ꯈꯨꯝꯖꯟꯕꯁꯤꯗ ꯑꯉꯥꯡꯁꯤꯅ "Mummy, don't hurt me, Mummy, don't hurt me" ꯑꯅ ꯑꯉꯥꯡꯁꯤꯅ ꯀꯞꯄꯦ ꯍꯥꯏ, ꯑꯅꯤꯔꯛ ꯑꯍꯨꯝꯂꯛ ꯂꯥꯎꯋꯦ ꯍꯥꯏ꯫ ꯑꯗꯣ ꯂꯥꯎꯔꯒꯁꯨ ꯃꯥꯅ ꯑꯉꯥꯡꯗꯣ ꯆꯤꯡꯊꯣꯛꯑꯒ, ꯀꯥꯔꯗꯒꯤ ꯆꯤꯡꯊꯣꯛꯑꯦ ꯍꯥꯏ꯫ ꯆꯤꯡꯊꯣꯛꯑꯒ ꯀꯥꯔꯗꯨꯒꯤ ꯃꯅꯥꯛꯇꯨꯗ ꯊꯣꯡ, ꯃꯥꯒꯤ ꯀꯥꯔꯒꯤ, ꯃꯣꯏꯒꯤ ꯃꯤꯅꯤ ꯚꯦꯟꯒꯤ ꯊꯣꯡꯒꯤ ꯃꯅꯥꯛꯇꯨꯗ ꯑꯉꯥꯡꯁꯦ ꯁꯦꯝ ꯃꯈꯨꯔꯤ ꯃꯥꯅ ꯑꯃꯨꯛ ꯂꯦꯜꯂꯕꯖꯥꯠꯅꯤ ꯑꯇꯣꯝꯕꯁꯤꯒꯤ꯫ ꯑꯗ ꯑꯇꯣꯝꯕꯁꯤꯗꯤ ꯐꯅ ꯀꯨꯏꯅ ꯄ꯭ꯔꯤꯡ ꯄ꯭ꯔꯤꯡ ꯆꯣꯡꯉꯝꯃꯒ ꯃꯥꯗꯤ ꯑꯗꯨꯝ ꯀꯩꯅꯣ ꯇꯧꯈ꯭ꯔ ꯃꯥꯜꯂꯦ, ꯋꯥꯟꯊꯈ꯭ꯔ ꯃꯥꯜꯂꯦ꯫ ꯑꯗ ꯉꯁꯥꯏꯒꯤ ꯁꯣꯟꯁꯤꯗꯤ ꯃꯃꯥꯗꯨꯅ ꯂꯦꯟꯕꯗꯨꯗ ꯉꯥꯏꯍꯥꯛꯇꯪ ꯋꯥꯟꯊꯍꯧꯔꯒ ꯃꯥꯁꯦ ꯒ꯭ꯌꯥꯟ ꯂꯥꯛꯑꯕ, ꯂꯥꯛꯑꯒ ꯃꯃꯥꯁꯤꯅ ꯃꯅꯥꯎ ꯅꯨꯄꯥꯁꯦ ꯊꯥꯡꯅ ꯂꯦꯟꯕꯁꯦ ꯎꯕꯗꯩ ꯃꯥꯁꯦ ꯀꯤꯃꯟꯗꯅ ꯁꯤꯕ ꯁꯥꯁꯟꯅꯔꯒ, ꯍꯥꯏꯕꯗꯤ ꯃꯈꯣꯟ ꯊꯣꯛꯇꯕꯤꯗ ꯇꯨꯃꯤꯟꯅ ꯃꯥꯁꯦ ꯂꯣꯠꯂꯒ ꯂꯩꯔꯝꯗꯣꯏꯅꯦ꯫ ꯑꯗꯒꯤ ꯃꯃꯥꯁꯤꯅ ꯉꯁꯥꯏꯒꯤ ꯃꯆꯥ ꯀꯩꯅꯣ ꯑꯇꯣꯝꯕꯁꯦ ꯍꯥꯠꯄ ꯂꯣꯏꯔꯦ, ꯁꯤꯔꯦ ꯍꯥꯏꯅ ꯈꯪꯉꯀꯥꯟꯗ ꯑꯃꯨꯛ ꯀꯥꯔ ꯃꯅꯨꯡꯗ ꯑꯃꯨꯛ ꯌꯦꯡꯀꯥꯟꯗ ꯁꯣꯟꯁꯤꯁꯨ ꯑꯗꯨꯝ ꯍꯤꯞꯆꯟꯅꯔꯒ ꯂꯩꯔꯝꯃꯦ꯫ ꯃꯥꯗꯤ ꯀꯤꯗꯅ ꯃꯥꯗꯤ ꯇꯨꯃꯤꯟꯅ ꯂꯦꯡꯗ꯭ꯔꯦꯕ꯫ ꯃꯥꯅ ꯑꯅꯤꯃꯛ ꯁꯤꯔ ꯃꯥꯜꯂꯦꯅ ꯈꯜꯂꯀꯥꯟꯗ ꯀꯩꯅꯣꯅ, ꯃꯣꯏꯒꯤ ꯖꯦꯀꯦꯠ, ꯑꯉꯥꯡꯁꯤꯡꯗꯨꯅ ꯂꯤꯠꯂꯛꯄ ꯖꯦꯀꯦꯠꯇꯣ ꯑꯗꯨꯅ ꯃꯃꯥꯏ ꯃꯃꯥꯏꯁꯤꯡꯗꯣ ꯈꯨꯝꯖꯤꯜꯂꯒ ꯃꯥꯁꯦ ꯃꯊꯟꯇ ꯍꯧꯖꯤꯛꯀꯤ ꯃꯐꯝ ꯑꯗꯒꯤ ꯀꯤꯂꯣꯃꯤꯇꯔ 1ꯃꯨꯛ ꯆꯠꯂꯒ ꯂꯥꯛꯇꯣꯏꯅꯦ꯫ ꯃꯃꯥꯁꯤꯅ ꯆꯠꯈ꯭ꯔꯕ, ꯃꯃꯥꯗꯣ ꯆꯠꯈ꯭ꯔꯦꯅ ꯈꯪꯉꯀꯥꯟꯗ ꯁꯣꯟꯁꯤꯅ ꯉꯁꯥꯏꯒꯤ ꯗꯛ ꯇꯦꯞꯁꯤꯡꯗꯣ ꯂꯣꯏꯅ ꯂꯧꯊꯣꯛꯑꯦ꯫ ꯂꯧꯊꯣꯛꯑꯀꯥꯟꯗ ꯍꯧꯖꯤꯛ ꯃꯥꯁꯦ ꯆꯦꯟꯊꯣꯛꯑꯒ ꯃꯅꯥꯎ ꯅꯨꯄꯥꯁꯦ ꯍꯤꯡꯉꯤꯕ꯭ꯔꯥ ꯌꯦꯡꯀꯥꯟꯗ ꯃꯅꯥꯎ ꯅꯨꯄꯥꯗꯨꯗꯤ ꯃꯥꯅ ꯍꯧꯗꯣꯛꯅꯕ ꯌꯥꯝ ꯍꯣꯠꯅꯩ ꯍꯥꯏ꯫ ꯍꯧꯗꯣꯛꯅꯕ ꯍꯣꯠꯅꯕꯗ ꯃꯅꯥꯎꯄꯥꯗꯨꯗꯤ ꯑꯗꯨꯝ ꯍꯧꯒꯠꯂꯛꯇ꯭ꯔꯦ꯫ ꯀꯔꯝꯕ ꯃꯃꯥꯅꯣ ꯑꯝꯇ ꯌꯦꯡꯉꯨꯕꯁꯦ꯫ ꯃꯥꯅ ꯍꯧꯒꯠꯂꯛꯇꯕꯗꯒꯤ ꯃꯥꯁꯦ ꯀꯤꯃꯟꯗꯅ ꯃꯥꯒꯤ ꯃꯤꯅꯤ ꯚꯦꯟ ꯃꯅꯨꯡꯗꯨꯗ ꯆꯦꯟꯁꯤꯜꯂꯒ ꯊꯣꯡꯁꯦ ꯊꯤꯡꯖꯤꯜꯂꯒ ꯅꯨꯃꯤꯠ ꯅꯤꯅꯤ ꯏꯁꯤꯡ ꯌꯥꯎꯗꯅ, ꯀꯔꯤꯝꯐꯥꯎ ꯆꯥꯕ ꯌꯥꯎꯗꯅ ꯑꯉꯥꯡꯗꯣ ꯏꯅ ꯃꯃꯥ ꯉꯁꯥꯏꯒꯤ ꯃꯥꯏ ꯃꯈꯨꯔꯤꯗꯣ ꯂꯦꯟꯈꯤꯕꯒꯤ ꯏ ꯄꯨꯡꯉꯥꯡ ꯉꯥꯡꯉꯒ ꯃꯥꯁꯦ ꯀꯥꯔ ꯃꯅꯨꯡꯗ ꯂꯣꯠꯂꯒ ꯂꯩꯗꯣꯏꯅꯦ꯫ ꯑꯗꯒꯤ ꯃꯤꯁꯦꯜꯁꯦ ꯀꯤꯂꯣꯃꯤꯇꯔ 1ꯃꯨꯛ ꯆꯠꯂꯦ ꯍꯥꯏ꯫ ꯀꯤꯂꯣꯃꯤꯇꯔ ꯑꯃ ꯆꯠꯂꯀꯥꯟꯁꯤꯗ ꯄꯨꯈ꯭ꯔꯤ ꯑꯃ, ꯍꯧꯖꯤꯛꯀꯤ ꯃꯣꯏꯒꯤ ꯍꯨꯛ ꯑꯦꯟ ꯂꯥꯏꯅꯔ ꯄꯣꯟ ꯍꯥꯏꯕ ꯄꯨꯈ꯭ꯔꯤꯁꯦ, ꯁꯤꯒꯤ ꯃꯅꯥꯛꯁꯤꯗ ꯂꯦꯞꯄꯒ ꯃꯥꯒꯤ ꯄ꯭ꯂꯥꯟꯁꯦ ꯑꯉꯥꯡ ꯑꯅꯤꯁꯦ ꯍꯥꯠꯇꯣꯛꯑꯒ ꯃꯥꯁꯨ ꯃꯊꯟꯇ ꯑꯃꯨꯛ ꯁꯤꯖꯕ ꯍꯥꯏꯅ, ꯑꯗꯨꯅꯦꯕ ꯃꯥꯏ ꯑꯁꯦꯡꯕ ꯄ꯭ꯂꯥꯟꯁꯦ꯫ ꯃꯥꯁꯤꯅ ꯃꯊꯟꯇ ꯃꯈꯨꯔꯤꯁꯦ ꯂꯦꯟꯕꯁꯤꯗ, ꯁꯤꯅꯕ ꯂꯦꯟꯕꯁꯦ ꯉꯝꯗ꯭ꯔꯕ ꯃꯥ꯫ ꯃꯥ ꯌꯥꯝ ꯀꯟꯅ ꯍꯣꯠꯅꯩ꯫ ꯍꯣꯠꯅꯕꯁꯤꯗ ꯏꯗꯤ ꯊꯣꯛꯑꯒ ꯁꯤꯌꯨꯗꯤ ꯌꯥꯗ꯭ꯔꯕ ꯃꯥꯁꯦ꯫ ꯑꯗꯒꯤ ꯃꯥꯁꯦ ꯐꯝꯃꯒ ꯉꯥꯏꯔꯦ, ꯃꯥꯁꯦ ꯀꯃꯥꯏꯅ ꯇꯧꯔꯒ ꯁꯤꯅꯤ? ꯑꯣ, ꯐꯔꯦ, ꯑꯗꯨꯗꯤ ꯏ ꯃꯊꯟꯇ, ꯏꯗꯣ ꯈꯔ ꯌꯥꯝꯅ ꯊꯣꯛꯈ꯭ꯔꯗꯤ ꯃꯥꯁꯦ ꯃꯊꯟꯇ ꯑꯗꯨꯗ ꯑꯗꯨꯝ ꯏ, ꯍꯥꯏꯗꯤ ꯂꯣꯁ ꯑꯣꯐ ꯕ꯭ꯂꯗꯇ ꯑꯗꯨꯝ ꯁꯤꯖꯔꯁꯅꯣꯅ ꯉꯥꯏꯔꯒ ꯂꯩꯗꯣꯏꯅꯤ꯫ ꯉꯥꯏꯔ ꯂꯩꯕꯁꯤꯗ ꯃꯥꯁꯦ ꯁꯤꯌꯨ ꯌꯥꯗ꯭ꯔꯦꯅꯦ꯫ ꯑꯗꯒꯤ ꯃꯥꯁꯦ ꯑꯃꯨꯛ ꯊꯥꯡꯁꯦ ꯄꯥꯏꯔꯒ ꯑꯃꯨꯛ ꯃꯊꯟꯇ ꯑꯃꯨꯛ ꯂꯦꯟꯖꯔꯒ ꯑꯃꯨꯛ ꯃꯉꯛꯁꯦ ꯂꯦꯟꯒꯦ ꯇꯧꯕꯁꯤꯗ ꯁꯨꯡꯉꯝ ꯉꯝꯗꯔꯦꯕ꯫ ꯉꯝꯗꯕꯗꯒꯤ ꯃꯥꯅ, ꯃꯥ ꯑꯣꯏꯔꯔꯣꯏ ꯁꯤꯗꯤꯅ, ꯅꯨꯃꯤꯠ ꯅꯤꯅꯤ ꯁꯨꯖꯜꯂꯛꯑꯦ, ꯑꯩ ꯏꯁꯨ ꯃꯊꯟꯇ ꯀꯪꯈꯔꯦ, ꯑꯗꯨꯒ ꯂꯦꯟꯕꯁꯨ, ꯑꯃꯨꯛ ꯍꯟꯅ ꯂꯦꯟꯕꯁꯨ ꯃꯥꯁꯦ ꯉꯝꯗꯔꯦ꯫ ꯉꯝꯗꯕꯗꯒꯤ ꯀꯩꯗꯧꯁꯤꯒꯦ, ꯀꯔꯤ ꯎꯄꯥꯏ ꯊꯤꯔꯛꯁꯤꯒꯦ ꯈꯜꯂꯛꯄꯁꯤꯗ ꯃꯥꯅ, "ꯑꯦ, ꯑꯗꯨꯗꯤ ꯑꯁꯨꯃꯥꯏꯅ ꯋꯥꯔꯤꯁꯦ ꯁꯥꯖꯟꯅꯔꯒꯦ, ꯑꯩ ꯆꯠꯂꯒ ꯁ꯭ꯋꯥꯏꯒꯤ ꯃꯣꯏꯒꯤ ꯑꯗꯥꯏꯗꯨꯒꯤ ꯃꯅꯥꯛꯇ ꯌꯨꯝ ꯂꯩꯕ ꯑꯝꯗ ꯆꯪꯉꯒ ꯑꯩ ꯍꯦꯜꯞ ꯅꯤꯔꯒꯦ, ꯑꯗꯨꯒ ꯁꯨꯃꯥꯏꯅ ꯅꯨꯄꯥ ꯑꯃꯅ ꯑꯦꯇꯦꯛ ꯇꯧꯒꯦ ꯈꯣꯠꯂꯦ" ꯍꯥꯏꯅ ꯍꯥꯏꯖꯟꯅꯔꯒꯦꯅ ꯃꯥꯅ ꯑꯗꯨꯒꯤ ꯄ꯭ꯂꯥꯟꯁꯦ ꯄꯨꯔꯥ ꯇꯧꯔꯀꯥꯟꯗ ꯂꯥꯛꯑꯀꯥꯟꯗꯅꯦꯕ ꯃꯥꯅ ꯉꯁꯥꯏ ꯅꯨꯄꯤꯗꯨꯒꯤ ꯃꯌꯨꯝꯗ ꯊꯣꯡ ꯊꯤꯜꯂꯤꯗꯣ꯫ ꯉꯁꯥꯏꯒꯤ ꯗꯤꯇꯦꯛꯇꯤꯞꯇꯨꯅ ꯁꯣꯟꯗ ꯍꯪꯕ ꯃꯇꯝꯗ, "ꯅꯉꯣꯟꯗ ꯍꯔꯠ ꯇꯧꯔꯤꯁꯦ ꯀꯅꯥꯅꯣ ꯈꯪꯕ꯭ꯔꯥ?" ꯍꯥꯏꯔꯀꯥꯟꯗ ꯁꯣꯟꯅ ꯃꯉꯛꯁꯦ ꯅꯣꯝꯃꯦ꯫ "ꯀꯅꯥꯅꯣ?" ꯍꯥꯏꯔꯀꯥꯟꯗ, "ꯑꯩꯈꯣꯏ ꯃꯥꯅꯅꯦ, ꯑꯩꯈꯣꯏ ꯃꯃꯤꯅꯅꯦꯅ" ꯍꯥꯏꯔꯦ꯫ ꯑꯗꯒꯤ ꯗꯤꯇꯦꯛꯇꯤꯞꯁꯤꯅ, "ꯑꯗꯨꯗꯤ ꯅꯪꯒꯤ ꯅꯅꯥꯎ ꯅꯨꯄꯥ ꯁꯦꯠꯁꯤꯗꯤ?" ꯍꯥꯏ꯫ "ꯁꯤꯁꯨ ꯃꯃꯤꯅꯅꯦ, ꯃꯃꯤꯅ ꯀꯩꯅꯣ ꯇꯧꯔꯒ ꯍꯔꯠ ꯇꯧꯕꯅꯦ, ꯏꯅꯥꯎꯄꯥꯗꯨꯁꯨ, ꯃꯅꯥꯎ ꯅꯨꯄꯥꯗꯨꯁꯨ ꯃꯥ ꯍꯔꯠ ꯇꯧꯕꯅꯦ, ꯃꯉꯛꯇ ꯂꯦꯜꯂꯒ꯫ ꯑꯩꯉꯣꯟꯗꯁꯨ ꯂꯦꯜꯂꯦ, ꯑꯗꯣ ꯑꯩꯗꯣ ꯑꯍꯥꯟꯕꯗ ꯉꯥꯛꯇꯪ ꯒ꯭ꯌꯥꯟ ꯃꯥꯡꯉꯨꯔꯦ, ꯑꯗꯨꯒ ꯑꯩꯅ ꯒ꯭ꯌꯥꯟ ꯇꯧꯔꯀꯥꯟꯗ ꯃꯅꯥꯎ ꯅꯨꯄꯥꯗꯨꯅ ꯂꯥꯎꯕ ꯇꯥꯔꯛꯄꯅꯦ" ꯑꯗꯨꯅ ꯃꯥꯅ ꯃꯤꯀꯞ, ꯍꯥꯏꯗꯤ ꯃꯥꯒꯤ ꯃꯃꯤꯠꯇꯨꯁꯨ ꯗꯛ ꯇꯦꯞꯅ ꯐꯥꯖꯤꯜꯂꯦ, ꯑꯗꯨꯕꯨ ꯃꯥ ꯃꯃꯤꯠꯇꯣ ꯈꯤꯇꯪ ꯃꯈꯨꯠꯅ ꯂꯧꯊꯣꯛꯄ ꯉꯝꯃꯀꯥꯟꯗ ꯌꯦꯡꯉꯀꯥꯟꯗꯗꯤ ꯃꯃꯥꯅ ꯁꯦꯠꯇꯨꯁꯨ ꯃꯉꯛ ꯁꯝꯗ ꯂꯦꯜꯂ ꯂꯩꯔꯝꯕꯗꯒꯤ ꯑꯩꯁꯦ ꯀꯤꯃꯟꯗꯅ ꯂꯣꯠꯂꯀꯥꯟꯗ ꯂꯩꯕꯅꯦ ꯍꯥꯏꯅ ꯑꯗꯨꯃꯥꯏꯅ ꯑꯉꯥꯡꯗꯨꯅ ꯂꯤꯕ ꯑꯣꯏ ꯂꯩꯔꯝꯃꯦꯕ꯫ ꯑꯗꯨ ꯋꯥꯔꯤꯗꯣ ꯇꯥꯕꯗꯒꯤ ꯁꯣꯝ ꯅꯥꯀꯟꯗ ꯄꯨꯂꯤꯁꯁꯤꯡꯗꯨꯗꯤ, ꯗꯤꯇꯦꯛꯇꯤꯞꯁꯤꯡꯗꯨꯅꯗꯤ ꯉꯁꯥꯏ ꯃꯤꯁꯦꯜꯅ ꯉꯥꯡꯉꯤꯕ ꯋꯥꯔꯤꯗꯨꯒꯗꯤ ꯄꯨꯔꯥ ꯎꯜꯇꯥ ꯆꯠꯂꯦꯗꯅ꯫ ꯑꯗꯅꯦꯕ ꯃꯥꯅ ꯃꯤꯁꯦꯜꯒꯤ ꯃꯅꯥꯛꯇ ꯂꯥꯛꯑꯀꯥꯟꯗ ꯍꯪꯉꯤꯁꯦ꯫ ꯃꯤꯁꯦꯜꯅ ꯑꯦꯗꯃꯤꯠ ꯇꯧꯔꯦ ꯃꯥꯒꯤ ꯀ꯭ꯔꯥꯏꯝꯗꯨꯗ ꯃꯥꯅ ꯇꯧꯖꯕꯅꯦꯅ꯫ ꯑꯗꯨꯒ ꯃꯥꯁꯦ ꯑꯉꯥꯡꯁꯤꯒ ꯃꯥꯒ ꯄꯨꯂꯞ ꯁꯤꯕꯒꯤ ꯄ꯭ꯂꯣꯇꯤꯡꯁꯦ ꯈꯔ ꯀꯨꯏꯔ ꯃꯥꯜꯂꯦ ꯇꯧꯕ꯫ ꯃꯥꯅ ꯃꯃꯥꯡꯒꯤꯗ ꯀꯥꯔ ꯁ꯭ꯀꯤꯠ ꯇꯧꯕꯗꯨꯁꯨ ꯃꯥꯅ ꯊꯑꯣꯏꯅ ꯁꯤꯅꯕ ꯑꯣꯏꯅ ꯁꯨꯁꯥꯏꯠ, ꯀꯩꯅꯣ ꯍꯥꯏꯇꯥꯔꯦꯅꯦ, ꯃꯆꯥꯗꯨꯁꯨ ꯃꯣꯏꯁꯨ ꯄꯨꯂꯞ ꯃꯣꯏ ꯑꯍꯨꯝꯃꯛ ꯁꯤꯅꯕꯅꯦꯅ ꯀꯥꯔꯗꯣ ꯏꯁꯤꯡꯗ, ꯍꯥꯏꯗꯤ ꯊꯧꯖꯟꯕꯅꯦꯕ, ꯑꯦꯛꯁꯤꯗꯦꯟꯒ ꯅꯠꯇꯦꯕ꯫ ꯊꯧꯖꯜꯂꯒ ꯁꯤꯕꯨꯗꯤ ꯌꯥꯍꯧꯗ꯭ꯔꯕ, ꯁꯣꯛꯇ꯭ꯔꯕ꯫ ꯑꯗꯨꯗꯨꯒ ꯃꯤ ꯃꯔꯤ ꯑꯃꯅ ꯎꯍꯧꯕꯗꯒꯤ ꯃꯣꯏ ꯃꯔꯤꯗꯨ ꯏꯔꯣꯏꯔꯒ ꯀꯟꯕ ꯂꯥꯛꯄ ꯎꯕꯗꯩꯅꯦꯕ ꯃꯥꯅ ꯂꯥꯎꯁꯟꯅꯔꯒ ꯈꯣꯠꯂꯒ "ꯑꯝꯇ ꯀꯟꯕꯤꯌꯨ, ꯀꯟꯕꯤꯌꯨ"ꯒ ꯇꯧꯔꯒ ꯃꯆꯥꯗꯣ ꯀꯜꯂꯒ ꯃꯥꯅ ꯂꯥꯁꯇꯒ ꯊꯣꯛꯂꯛꯏꯗꯣ꯫ ꯑꯗ ꯑꯁꯤꯒꯤ ꯀꯩꯅꯣꯒꯤ ꯑꯣꯛꯇꯣꯕꯔꯒꯤ ꯇꯥꯡ ꯀꯩꯅꯣꯁꯦ, 26ꯁꯤꯒꯤ 2008ꯀꯤꯁꯤꯗ ꯃꯥꯅ ꯀꯔꯤ ꯄ꯭ꯂꯥꯟ ꯇꯧꯒꯦ ꯍꯥꯏꯕꯁꯤꯗ ꯁꯨꯄꯔ ꯃꯥꯔꯀꯦꯠꯇꯒꯤ ꯗꯛ ꯇꯦꯞ ꯂꯩꯔꯨꯔꯦ, ꯑꯗꯒꯤꯗꯤ ꯊꯥ ꯑꯃ ꯃꯃꯥꯡꯗꯒꯤꯅꯤꯀꯣ ꯃꯥꯅ ꯁꯤꯒꯤ ꯄ꯭ꯂꯥꯟ ꯇꯧꯔꯤꯁꯦ꯫ ꯗꯛ ꯇꯦꯞ ꯂꯩꯔꯨꯔꯦ, ꯑꯗꯒꯤꯗꯤ ꯉꯁꯥꯏꯒꯤ ꯊꯥꯡ ꯋꯤꯟꯆꯦꯁꯇꯔꯒꯤ ꯍꯟꯇꯤꯡ ꯅꯥꯏꯐꯇꯣ ꯂꯩꯔꯨꯔꯦ꯫ ꯑꯗꯨꯒ ꯃꯥꯁꯤꯅ ꯗꯦꯠꯁꯦ ꯃꯥꯒꯤ ꯅꯨꯄꯥ, ꯃꯣꯏ ꯄꯨꯂꯞ ꯌꯨꯝꯗꯗꯤ ꯂꯩꯔꯒ ꯃꯥꯏ ꯅꯨꯄꯥꯅ ꯃꯌꯨꯝꯗ ꯂꯩꯔꯣꯏꯗꯧꯕ ꯕꯤꯖꯤ ꯑꯣꯏꯕ ꯅꯨꯃꯤꯠ ꯑꯃ ꯃꯥꯅ ꯈꯜꯂꯦ꯫ ꯈꯜꯂꯀꯥꯟꯗ ꯃꯥꯅ ꯃꯥꯏ ꯃꯆꯥꯅꯨꯄꯥꯁꯦ ꯍꯥꯟꯅ, ꯑꯍꯟꯁꯦ ꯍꯥꯟꯅ ꯃꯉꯛꯁꯝꯗ ꯊꯥꯡꯁꯤꯅ ꯂꯦꯜꯂꯒ ꯍꯥꯠꯂꯒꯦ, ꯑꯗꯨꯒ ꯑꯇꯣꯝꯕꯁꯦ ꯑꯃꯨꯛ ꯍꯥꯠꯂ ꯃꯇꯨꯡꯗ ꯃꯥ ꯃꯊꯟꯇ ꯑꯃꯨꯛ ꯁꯤꯖꯒꯦ ꯍꯥꯏꯅ ꯄ꯭ꯂꯥꯟ ꯇꯧꯕꯅꯦ꯫ ꯃꯥꯏ ꯋꯥꯈꯜꯗ ꯀꯔꯤꯒꯤꯅꯣ ꯍꯥꯏꯔꯀꯥꯟꯗ ꯃꯥꯏ ꯋꯥꯈꯜꯗ ꯍꯧꯖꯤꯛꯀꯤ ꯃꯣꯏꯅ ꯂꯩꯔꯤꯕ ꯁꯪꯁꯥꯔꯁꯦ, ꯍꯥꯏꯗꯤ ꯑꯩꯈꯣꯏꯒꯤ ꯋꯥꯔꯜꯁꯦ, ꯁꯤꯁꯦ ꯐꯠꯇꯔꯦ꯫ ꯑꯗꯨꯗꯨꯅ ꯑꯉꯥꯡꯁꯤꯡꯁꯦ ꯍꯥꯠꯇꯣꯛꯑꯒ ꯃꯣꯏꯒꯤ ꯊꯋꯥꯏꯁꯤꯅ ꯈꯔ ꯍꯦꯟꯅ ꯑꯐꯕ ꯃꯐꯝꯗ, ꯀ꯭ꯔꯥꯏꯝ ꯌꯥꯎꯗꯕ, ꯑꯗꯒꯤꯗꯤ ꯑꯗꯨꯒꯨꯝꯕ, ꯀꯔꯤ ꯍꯥꯏꯇꯥꯔꯦꯅꯦ, ꯐꯠꯇꯕ ꯁꯪꯁꯥꯔꯁꯦ ꯁꯤꯗ ꯊꯥꯗꯣꯛꯑꯒ ꯑꯐꯕ ꯃꯐꯝ ꯑꯃꯗ ꯃꯣꯏꯁꯦ ꯆꯠꯄꯒꯤ ꯊꯥꯈꯤꯕꯅꯦꯅ ꯑꯗꯨꯃꯥꯏꯅ ꯈꯨꯝꯃꯦ꯫ ꯃꯤꯁꯦꯜꯁꯦ ꯑꯦꯔꯦꯁ ꯇꯧꯔ ꯃꯇꯨꯡꯗ ꯃꯥꯁꯦ first degree murder attempt, murder and child endangerment ꯍꯥꯏꯅ ꯑꯁꯤꯒꯤ ꯆꯥꯔꯖꯦꯁ ꯃꯥꯁꯦ ꯀꯩꯅꯣ ꯇꯧꯔꯅꯤ, ꯁꯤꯉꯩꯒꯤ ꯆꯥꯔꯖ ꯇꯧꯔꯅꯤ꯫ ꯑꯗꯨꯒ ꯃꯥꯒꯤ ꯇ꯭ꯔꯥꯌꯦꯜꯁꯤꯅ ꯅꯣꯕꯦꯝꯕꯔꯒꯤ 2009ꯗ ꯍꯧꯋꯦ꯫ ꯇ꯭ꯔꯥꯌꯦꯜꯁꯤꯗ ꯃꯤꯁꯦꯜꯒꯤ ꯗꯤꯐꯦꯟꯁꯀꯤ ꯃꯥꯒꯤ ꯇꯤꯝꯁꯤꯅ ꯃꯥꯁꯦ ꯏꯟꯁꯦꯅꯤꯇꯤꯒꯤ ꯃꯇꯥꯡꯗ ꯄ꯭ꯂꯤ ꯇꯧꯗꯧꯒꯤ ꯌꯥꯝ ꯇꯧꯋꯦ, ꯍꯥꯏꯕꯗꯤ ꯃꯥꯗꯣ ꯃꯀꯣꯛ ꯍꯥꯏꯅ ꯀꯩꯅꯣ ꯇꯧꯗꯕꯅꯦ, ꯍꯥꯟꯅꯗꯒꯤ ꯃꯦꯟꯇꯦꯜ ꯄ꯭ꯔꯣꯕ꯭ꯂꯦꯝ ꯂꯩꯕꯅꯦ, ꯃꯀꯣꯛꯇꯣ ꯈꯔ ꯌꯥꯗ꯭ꯔꯕꯅꯦ ꯈꯣꯠꯄꯅꯦ, ꯑꯗꯨꯗꯨꯅ ꯃꯥꯅ ꯇꯧꯒꯦꯅ ꯇꯧꯕ ꯅꯠꯇꯦ, ꯏꯠ ꯋꯥꯖ ꯁꯔꯀꯝꯁ꯭ꯇꯦꯟꯁꯅ ꯇꯧꯕꯅꯦ ꯈꯣꯠꯄꯅꯦ ꯀꯥꯏꯅ ꯃꯣꯏꯒꯤ ꯗꯤꯐꯦꯟꯁ ꯂꯣꯌꯔꯅ ꯌꯥꯝꯅ ꯀꯟꯅ ꯇꯧꯋꯦ ꯈꯣꯠꯂꯦ꯫ ꯍꯥꯏꯗꯤ ꯁꯤꯁꯦ ꯃꯥꯏ, ꯍꯣꯏ, ꯃꯥꯅ ꯇꯧꯔꯤꯁꯦ ꯌꯥꯝ ꯊꯤꯅ ꯍꯤꯅꯤꯌꯁ, ꯍꯥꯏꯗꯤ ꯀ꯭ꯔꯥꯏꯝ ꯃꯈꯜ ꯑꯃꯅꯤ, ꯑꯗꯨꯕꯨ ꯃꯥꯁꯦ ꯃꯀꯣꯛ ꯃꯀꯣꯛꯇꯣ ꯆꯥꯛꯑꯕꯅꯤꯅ, ꯍꯥꯏꯗꯤ ꯏꯟꯁꯦꯅꯤꯇꯤ ꯂꯩꯔꯕꯅꯤꯅ, ꯑꯦꯀꯥꯎꯟꯇꯦꯕꯜ ꯑꯣꯏꯔꯣꯏ ꯍꯥꯏꯅ ꯑꯁꯤꯒꯤ ꯃꯇꯥꯡꯗ, ꯍꯥꯏꯗꯤ ꯃꯥꯁꯦ ꯁꯥꯎꯟ ꯃꯥꯏꯟꯗ ꯂꯩꯕ ꯅꯠꯇꯦ꯫ ꯑꯗꯨꯗꯨꯅ ꯃꯥ ꯇꯧꯔꯒꯁꯨ ꯑꯦꯀꯥꯎꯟꯇꯦꯕꯜ ꯑꯣꯏꯔꯣꯏꯗꯧꯕꯅꯤ ꯈꯣꯠꯂꯣꯏꯗꯧꯕꯅꯤ, ꯏꯟꯁꯦꯅꯤꯇꯤꯒꯤ ꯄ꯭ꯂꯤ ꯑꯣꯏꯅ ꯇꯧꯈꯠꯂꯛꯑꯦ꯫ ꯉꯁꯥꯏꯒꯤ ꯄꯨꯂꯤꯁꯁꯤꯡꯗꯨꯅ ꯑꯉꯥꯡꯁꯤꯡ ꯍꯥꯠꯂꯝꯕꯒꯤ ꯀ꯭ꯔꯥꯏꯝ ꯁꯤꯟꯁꯦ, ꯁꯤꯗꯩꯗ ꯅꯣꯠ ꯃꯌꯥꯝ ꯂꯩꯔꯝꯃꯦꯕ, ꯃꯣꯏꯒꯤ ꯚꯦꯟꯗ ꯁ꯭ꯀꯦꯇꯔ ꯇꯧꯔꯒ꯫ ꯁꯤꯒꯤ ꯅꯣꯠꯁꯦ ꯃꯤꯁꯦꯜꯅ ꯏꯕꯅꯦ꯫ ꯑꯗꯨꯒ ꯃꯣꯏꯁꯤꯅ, ꯍꯥꯏꯗꯤ, ꯄꯨꯂꯤꯁꯅ ꯂꯥꯛꯑꯒ ꯊꯤꯕ ꯃꯇꯝꯗ ꯃꯤꯁꯂꯤꯗ ꯇꯧꯅꯕ ꯉꯁꯥꯏꯒꯤ ꯅꯨꯄꯥꯗꯨꯅ ꯑꯦꯇꯦꯛ ꯇꯧꯋꯦ ꯍꯥꯏꯕꯒꯤ ꯏꯕꯒꯤꯅꯦꯅ ꯏꯔꯒ ꯃꯌꯥꯝ ꯂꯩꯔꯝꯃꯦ꯫ ꯑꯗꯨꯒꯤ ꯅꯣꯠꯁꯤꯡꯗꯨꯁꯨ ꯄꯨꯔꯒ ꯂꯥꯛꯑꯦ ꯇ꯭ꯔꯥꯌꯦꯜꯁꯤꯗ꯫ ꯑꯗꯨꯒ ꯁꯣꯟꯗꯨꯁꯨ ꯃꯃꯥꯒꯤ ꯀꯩꯅꯣꯗ ꯑꯦꯒꯦꯟꯁꯇ ꯇꯦꯁꯇꯤꯐꯥꯏ ꯇꯧꯍꯜꯂꯦ꯫ ꯇꯧꯍꯜꯂꯀꯥꯟꯗ ꯃꯣꯏꯅ ꯍꯥꯏꯁꯦ, ꯍꯣꯏ, ꯃꯥꯒꯤ ꯏꯟꯁꯦꯅꯤꯇꯤꯒꯤꯗꯨꯒꯤꯗꯤ ꯃꯣꯏꯅ ꯃꯊꯪ ꯃꯊꯪ ꯍꯤꯗꯥꯛ, ꯃꯥꯁꯦ ꯗꯤꯄ꯭ꯔꯦꯁꯟꯒ ꯑꯦꯡꯖꯥꯏꯇꯤꯒ ꯅꯥꯕꯅꯦ ꯈꯣꯠꯄꯅꯦ, ꯑꯗꯨꯗꯨꯅ ꯍꯤꯗꯥꯛꯁꯨ ꯑꯅꯧꯕ ꯑꯃ ꯁꯤꯟꯕꯅꯦ, ꯑꯗꯨꯒꯤ ꯏꯐꯦꯛꯅꯦ ꯈꯣꯠꯄꯅꯦ ꯀꯥꯏꯅꯒ ꯑꯗꯨꯃꯥꯏꯅ ꯃꯣꯏꯒꯤ ꯗꯤꯐꯦꯟꯁ ꯂꯣꯌꯔꯅ ꯍꯥꯏ꯫ ꯍꯥꯏꯔꯒꯁꯨ ꯃꯥꯅ ꯇꯧꯔꯤꯗꯣ ꯃꯥ ꯈꯪꯉꯦ꯫ ꯀꯩꯒꯤꯅꯣꯗ ꯄ꯭ꯂꯥꯟ ꯇꯧꯔꯕꯅꯤ꯫ ꯃꯥꯅ ꯄ꯭ꯂꯥꯟ ꯇꯧꯔꯒ ꯊꯥ ꯑꯃ ꯃꯃꯥꯡꯗ ꯋꯥꯠꯂꯤꯉꯩꯗ ꯀꯩꯅꯣ, ꯊꯥꯡ ꯂꯩꯔꯕꯅꯤ, ꯗꯛ ꯇꯦꯞꯀ ꯂꯩꯔꯕꯅꯤ꯫ ꯑꯗꯨꯒ ꯃꯥꯏ ꯅꯨꯄꯥ ꯀꯩꯅꯣ ꯇꯧꯕ, ꯍꯥꯏꯗꯤ ꯃꯥꯏ ꯅꯨꯄꯥꯅ ꯊꯕꯛ ꯆꯤꯟꯕ ꯅꯨꯃꯤꯠ ꯑꯃ ꯊꯤꯔꯒ ꯃꯥ ꯃꯀꯣꯛ, ꯃꯥ ꯐꯖꯅ ꯌꯥꯏ ꯁꯤꯅꯤꯗ꯫ ꯉꯥꯎꯔꯒꯗꯤ, ꯏꯟꯁꯦꯅꯤꯇꯤ, ꯃꯥ ꯉꯥꯎꯔꯒꯗꯤ ꯃꯥꯁꯦ ꯁꯨꯃꯥꯏꯅ ꯏꯟꯁꯦꯟ ꯑꯣꯏꯔꯒꯗꯤ ꯁꯨꯃꯥꯏꯅ ꯄ꯭ꯂꯥꯟ ꯇꯧꯔꯣꯏ ꯁꯤꯅꯤ, ꯈꯨꯗꯛꯇ ꯇꯧꯕꯅꯤ ꯁꯤꯅꯦꯕ꯫ ꯑꯗꯣ ꯃꯥꯒꯤꯗꯤ ꯐꯖꯅ ꯄ꯭ꯂꯥꯟ ꯇꯧꯔꯒ ꯑꯉꯥꯡꯁꯦ ꯃꯥꯅ ꯊꯧꯔꯒ ꯃꯐꯝꯗꯨꯗ ꯄꯨꯔꯒ ꯀꯩꯅꯣ ꯇꯧꯕꯅꯤ, ꯃꯥꯅ ꯀ꯭ꯔꯥꯏꯝꯁꯦ ꯇꯧꯕꯅꯤ ꯈꯣꯠꯄꯅꯦꯅ꯫ ꯑꯗꯨꯃꯥꯏꯅ ꯀꯩꯅꯣꯁꯤꯅ, ꯄ꯭ꯔꯣꯁꯤꯀ꯭ꯌꯨꯇꯔꯁꯤꯅ ꯑꯃꯨꯛ ꯌꯥꯔꯛꯇ꯭ꯔꯦ, ꯃꯣꯏꯒꯤ ꯏꯟꯁꯦꯅꯤꯇꯤ ꯄ꯭ꯂꯤꯁꯦ ꯌꯥꯒꯅꯣ ꯈꯣꯠꯀꯅꯣꯅ ꯖꯖꯇ꯫ ꯑꯗꯩ ꯄꯨꯡ 2ꯒꯤ ꯃꯇꯨꯡꯁꯤꯗ ꯖꯨꯔꯤꯁꯤꯡꯁꯤꯗ ꯆꯠꯂꯒ ꯗꯤꯁꯥꯏꯠ ꯇꯧꯍꯜꯂꯦ꯫ ꯍꯥꯏꯗꯤ ꯖꯖꯅ ꯍꯥꯏꯔꯦ, "ꯅꯣꯏ ꯀꯩ ꯈꯜꯂꯤ, ꯃꯣꯏꯅ ꯍꯥꯏꯔꯤꯁꯦ ꯈꯣꯠꯂꯤꯁꯦꯅ" ꯇꯧꯔꯀꯥꯟꯗ ꯄꯨꯡ 2 ꯈꯤꯇꯪꯈꯛ ꯆꯪꯉꯤ ꯖꯨꯔꯤꯁꯤꯡꯁꯤꯅ ꯗꯤꯁꯤꯖꯟ ꯂꯧꯕꯗ꯫ ꯖꯨꯔꯤꯒꯤ ꯗꯤꯁꯤꯖꯟꯁꯦ ꯃꯤꯁꯦꯜ ꯀꯤꯍꯣꯁꯦ ꯒꯤꯜꯇꯤꯅꯦꯅ ꯍꯥꯏꯔꯦ꯫ ꯖꯨꯔꯤꯅ ꯍꯥꯏꯁꯦ, "ꯑꯩꯈꯣꯏ ꯕꯤꯂꯤꯐ ꯇꯧꯗꯦ, ꯃꯥꯗꯤ, ꯍꯥꯏꯗꯤ ꯃꯥꯗꯣ ꯁꯨꯃꯥꯏꯅ ꯃꯀꯣꯛ ꯆꯥꯛꯏ ꯈꯣꯠꯂꯤ, ꯍꯥꯏꯗꯤ ꯏꯟꯁꯦꯟ ꯑꯣꯏꯔꯦ, ꯁꯥꯎꯟ ꯃꯥꯏꯟꯗ ꯅꯠꯇ꯭ꯔꯦ ꯍꯥꯏꯁꯦ ꯊꯥꯖꯗꯦ꯫ ꯀꯩꯒꯤꯅꯣꯗ ꯀꯩꯗꯧꯕꯒꯤ ꯃꯥꯅ ꯄ꯭ꯂꯥꯟꯁꯦ ꯁꯨꯃꯥꯏꯅ, ꯍꯥꯏꯗꯤ, ꯇꯧꯔꯝꯗꯣꯏꯅꯣ? ꯄ꯭ꯂꯥꯟ ꯇꯧꯕ, ꯑꯗꯨꯒ ꯑꯥꯏꯗꯤꯌꯥ ꯂꯩꯔꯒ, ꯑꯥꯏꯗꯤꯌꯥ ꯑꯃ ꯇꯧꯔꯒ ꯑꯦꯇꯦꯛ ꯇꯧꯕꯅꯤꯅ ꯃꯥꯁꯦ ꯃꯀꯣꯛꯁꯦ ꯀꯩꯝ ꯇꯧꯗꯦ ꯈꯣꯠꯇꯦꯅ" ꯑꯗꯨꯃꯥꯏꯅ ꯍꯥꯏꯔꯛꯑꯦ꯫ ꯑꯥꯏꯋꯥꯒꯤ ꯔꯨꯜꯒꯤ ꯃꯇꯨꯡ ꯏꯟꯅ ꯁꯤꯕꯒꯤ ꯗꯟꯗꯤꯁꯦ ꯂꯩꯇꯕ ꯃꯥꯜꯂꯦ꯫ ꯑꯗꯨꯗꯨꯅ ꯃꯣꯏꯒꯤ ꯃꯦꯛꯁꯤꯃꯝ ꯗꯟꯗꯤꯁꯦ ꯂꯥꯏꯐ ꯏꯟ ꯄ꯭ꯔꯤꯖꯟ, ꯄꯨꯟꯁꯤ ꯆꯨꯞꯄ ꯖꯦꯜꯗ ꯂꯩꯕꯁꯦ, ꯑꯁꯤꯁꯦ ꯃꯥ ꯐꯪꯉꯦ꯫ ꯖꯖꯅ, ꯍꯥꯏꯗꯤ ꯉꯁꯥꯏꯒꯤ ꯖꯨꯔꯤꯅ ꯃꯥ ꯁꯨꯃꯥꯏꯅ ꯒꯤꯜꯇꯤ ꯑꯣꯏꯔꯦ ꯈꯣꯠꯂꯦꯅ ꯚꯔꯗꯤꯛ ꯄꯤꯔꯛꯄꯗꯒꯤ ꯖꯖꯅ ꯃꯥꯁꯦ ꯄꯨꯟꯁꯤ ꯆꯨꯞꯄ ꯖꯦꯜꯗ ꯂꯩꯕ ꯍꯥꯏꯅ ꯃꯥꯒꯤ ꯀꯩꯅꯣ ꯐꯪꯉꯦ, ꯗꯟꯗꯤꯁꯦ ꯐꯪꯉꯦ꯫ ꯁꯤꯒꯤ ꯗꯟꯗꯤꯁꯤꯅ ꯑꯉꯥꯡ ꯑꯇꯣꯝꯕꯁꯦ ꯍꯥꯠꯄꯩꯅꯤꯀꯣ, ꯑꯗꯨꯒ ꯄ꯭ꯂꯁ ꯆꯍꯤ ꯃꯥꯒꯤ ꯂꯥꯏꯐ ꯏꯟ ꯄ꯭ꯔꯤꯖꯟꯁꯤꯗ ꯑꯃꯨꯛ ꯄ꯭ꯂꯁ 25 ꯌꯔꯁ ꯑꯃꯨꯛ, ꯑꯗꯨꯅ ꯑꯦꯇꯦꯝ ꯇꯨ ꯃꯔꯗꯔꯅꯦ ꯍꯥꯏ꯫ ꯑꯗꯨꯒ ꯑꯃꯨꯛ ꯆꯍꯤ 10 ꯑꯃꯃꯨꯛ ꯍꯥꯞꯆꯤꯟꯗꯣꯏꯅꯦ꯫ ꯑꯗꯨꯅ ꯀꯩꯒꯤꯅꯣ? ꯆꯥꯏꯜ ꯏꯟꯗꯦꯟꯖꯔꯃꯦꯟ, ꯑꯉꯥꯡꯗ ꯑꯁꯣꯛ ꯑꯄꯟ ꯊꯣꯛꯍꯟꯕꯒꯤ, ꯄꯨꯂꯞ ꯃꯥꯒꯤ ꯄꯨꯟꯁꯤ ꯆꯨꯞꯄꯒ ꯄꯨꯂꯞ 35 ꯌꯔꯁ ꯑꯃꯒ ꯑꯃꯨꯛ ꯍꯥꯞꯆꯤꯜꯂ ꯄꯤꯔꯦ꯫ ꯑꯗꯨꯒ ꯌꯨꯖꯤꯟꯁꯤꯁꯨ ꯍꯧꯖꯤꯛꯀꯤ ꯇ꯭ꯔꯥꯌꯦꯜꯁꯦ ꯂꯥꯛꯑꯒ ꯃꯥꯁꯦ ꯌꯥꯝ ꯊꯤꯅ ꯑꯞꯁꯦꯠ ꯑꯣꯏꯔꯒ, ꯏꯃꯣꯁꯅꯦꯜ ꯑꯣꯏꯔꯒ ꯃꯥꯁꯦ ꯋꯥ ꯑꯝꯇ ꯉꯥꯡꯕ ꯉꯝꯗ꯭ꯔꯦꯕ ꯌꯨꯖꯤꯟꯁꯦ꯫ ꯉꯥꯡꯉꯒ ꯉꯁꯥꯏꯒꯤ ꯃꯥꯒꯤ ꯅꯨꯄꯤꯁꯤꯒꯤ ꯚꯔꯗꯤꯛꯁꯦ ꯂꯥꯛꯄꯁꯤꯗ ꯃꯥꯁꯦ ꯁ꯭ꯇꯦꯟꯗ ꯄꯨꯊꯣꯛꯑꯒ, ꯋꯤꯠꯅꯦꯁꯀꯤ ꯁ꯭ꯇꯦꯟꯗ ꯄꯨꯔꯒ ꯋꯥ ꯉꯥꯡꯍꯜꯂꯦ꯫ ꯉꯥꯡꯍꯜꯂ ꯃꯇꯝꯁꯤꯗ ꯌꯨꯖꯤꯟꯁꯤꯅ ꯍꯥꯏꯔꯤꯁꯦ, ꯃꯥꯒꯤ ꯅꯨꯄꯤꯗꯣ ꯐꯣꯔꯒꯤꯐ ꯇꯧꯕꯤꯌꯣ ꯈꯣꯠꯂꯣ, ꯃꯥꯁꯦ ꯑꯁꯨꯃꯥꯏꯅ ꯑꯩꯒꯤ ꯏꯆꯥꯁꯨ ꯑꯃ ꯀꯩꯅꯣ ꯇꯧꯗ꯭ꯔꯦ ꯈꯣꯠꯇ꯭ꯔꯦ, ꯁꯤꯔꯦ꯫ ꯑꯗꯒꯤꯗꯤ ꯑꯃꯨꯛ ꯑꯩꯒꯤ ꯕꯦꯁ ꯐ꯭ꯔꯦꯟꯅꯦ ꯃꯤꯁꯦꯜꯁꯦ, ꯑꯩꯒꯤ ꯋꯥꯏꯐꯁꯨꯅꯦ, ꯑꯩꯒꯤ ꯕꯦꯁ ꯐ꯭ꯔꯦꯟ, ꯑꯩꯒꯤ ꯋꯥꯏꯐꯁꯤꯁꯨ ꯃꯥꯁꯨ ꯁꯨꯃꯥꯏꯅ ꯑꯃꯨꯛ ꯀꯩꯅꯣ ꯃꯥꯡꯕ ꯇꯥꯔꯦ, ꯍꯥꯏꯗꯤ ꯃꯉꯣꯟꯗꯒꯤ ꯂꯣꯏꯅꯃꯛ ꯀꯥꯏꯅꯕ ꯇꯥꯔꯦ꯫ ꯑꯗꯨꯗꯨꯅ ꯑꯝꯇ ꯀꯩꯅꯣ ꯇꯧꯕꯤꯌꯨ ꯈꯣꯠꯂꯣ, ꯐꯣꯔꯒꯤꯐ ꯇꯧꯕꯤꯌꯣꯅ ꯃꯄꯥ ꯑꯃ ꯑꯣꯏꯅ ꯑꯩ ꯅꯤꯖꯔꯤꯅ ꯌꯨꯖꯤꯟꯁꯤꯅ ꯍꯥꯏꯗꯣꯏꯅꯦ꯫ ꯍꯥꯏꯕꯁꯤꯗ ꯖꯖꯅ ꯌꯥꯔꯔꯣꯏꯕ꯫ ꯑꯗꯩ ꯐꯔꯦ, ꯑꯗꯨꯗꯤ ꯑꯩ ꯊꯣꯛꯑꯝꯗꯥꯏꯁꯤꯗ ꯑꯃꯨꯛꯇꯪ ꯃꯤꯁꯦꯜꯁꯦ ꯑꯩ ꯍꯛ ꯇꯧꯖꯔꯝꯒꯦ ꯁꯤꯅꯤ, ꯃꯥ ꯑꯃꯨꯛꯇꯪ ꯀꯣꯜꯂꯝꯒꯦ ꯃꯥꯏ ꯅꯨꯄꯤꯗꯣ ꯍꯥꯏꯔꯀꯥꯟꯗ ꯖꯖꯅ ꯌꯥꯗ꯭ꯔꯦꯕ, ꯅꯣꯅ꯫ ꯌꯥꯗꯕꯗꯒꯤ ꯑꯗꯨꯝ ꯌꯨꯖꯤꯟꯗꯣ ꯊꯃꯣꯏ ꯀꯥꯏ ꯀꯥꯏꯅ ꯑꯗꯨꯝ ꯀꯞꯄꯒ ꯑꯗꯨꯝ ꯃꯥꯁꯨ ꯊꯣꯛꯂꯛꯑꯦ꯫ ꯑꯗꯨꯕꯨ ꯃꯥꯒꯤ ꯀꯦꯁꯁꯦ ꯑꯁꯤꯗ ꯂꯣꯏꯁꯜꯂꯣꯏ꯫ ꯖꯦꯜꯗ ꯂꯩꯔꯕ ꯃꯇꯝ ꯈꯔ ꯂꯩꯔꯀꯥꯟꯁꯤꯗ ꯃꯤꯁꯦꯜꯁꯦ ꯑꯃꯨꯛ ꯃꯥꯒꯤ ꯍꯦꯔꯤꯡ ꯑꯃꯃꯨꯛ ꯇꯧꯕꯤꯌꯣꯅ ꯃꯥꯁꯦ ꯄ꯭ꯂꯤ ꯊꯥꯡꯀꯠꯂꯛꯑꯦ꯫ ꯃꯥꯅ ꯍꯥꯏꯁꯦ 2009ꯒꯤ ꯃꯥꯒꯤ ꯑꯍꯥꯟꯕꯒꯤ ꯇ꯭ꯔꯥꯌꯦꯜꯁꯤꯗ ꯃꯥꯁꯦ ꯋꯤꯠꯅꯦꯁꯀꯤ ꯕꯣꯛꯁꯇ ꯀꯩꯅꯣ ꯇꯧꯔꯒ, ꯂꯦꯞꯄꯒ ꯃꯌꯥꯝꯗ ꯑꯦꯗ꯭ꯔꯦꯁ ꯇꯧꯕ ꯉꯝꯍꯧꯗ꯭ꯔꯦ꯫ ꯍꯥꯏꯗꯤ ꯃꯥꯒꯤ ꯚꯔꯖꯟꯒꯤ ꯋꯥꯔꯤ ꯄꯤꯕ ꯉꯝꯍꯧꯗ꯭ꯔꯦ, ꯃꯥꯅ ꯖꯨꯔꯤꯗ ꯍꯥꯏꯕ ꯉꯝꯍꯧꯗ꯭ꯔꯦ꯫ ꯑꯗꯨꯅ "I need the jury to hear me", ꯃꯥ ꯍꯥꯏꯁꯦ꯫ ꯃꯥꯒꯤ ꯁꯥꯏꯠ ꯑꯣꯐ the ꯁ꯭ꯇꯣꯔꯤꯁꯨ ꯑꯝꯇ ꯀꯩꯅꯣꯗ ꯖꯨꯔꯤꯗ ꯇꯥꯍꯟꯅꯤꯡꯉꯦ ꯈꯣꯠꯅꯤꯡꯉꯦ꯫ ꯑꯩꯗꯣ ꯁꯨꯃꯥꯏꯅ ꯃꯦꯟꯇꯦꯜꯂꯤ ꯑꯩꯁꯦ ꯄ꯭ꯔꯤꯄꯦꯌꯔ ꯑꯣꯏꯗꯕ ꯑꯃꯁꯨꯡ ꯑꯩ ꯁꯥꯎꯟ ꯃꯥꯏꯟꯗ ꯂꯩꯇꯕꯗꯨꯅ ꯀꯩꯅꯣꯒꯤ ꯋꯤꯠꯅꯦꯁꯀꯤ ꯕꯣꯛꯁꯇ ꯑꯩ ꯂꯦꯞꯍꯧꯗꯕꯅꯦ ꯈꯣꯠꯇꯕꯅꯦ꯫ ꯑꯗꯨꯒ ꯃꯥꯒꯤ ꯂꯣꯌꯔꯁꯤꯁꯨ ꯑꯃꯨꯛ ꯃꯥꯅ ꯑꯃꯨꯛ ꯇꯥꯏꯅꯔꯛꯑꯅꯦꯕ꯫ ꯂꯣꯌꯔꯗꯨꯅ ꯏꯟꯀꯣꯝꯄꯤꯇꯦꯟ ꯑꯣꯏꯕꯒꯤꯅꯤ, ꯃꯥꯅ ꯑꯩꯕꯨ ꯉꯁꯥꯏꯅ ꯀꯩꯅꯣꯗ ꯋꯤꯠꯅꯦꯁ ꯕꯣꯛꯁꯇ ꯑꯩꯒꯤ ꯃꯇꯥꯡꯗ ꯋꯥꯔꯤ ꯂꯤꯕꯒꯤ ꯆꯥꯟꯁ ꯄꯤꯗꯕꯁꯦ ꯃꯥꯅ ꯑꯩꯉꯣꯟꯗ ꯑꯦꯗꯚꯥꯏꯁ ꯇꯧꯕꯅꯤ꯫ ꯑꯗꯨꯕꯨ ꯑꯩꯒꯤ ꯁꯨꯃꯥꯏꯅ ꯑꯩꯒꯤ ꯁꯥꯏꯠ ꯑꯣꯐ the ꯁ꯭ꯇꯣꯔꯤꯁꯦ ꯀꯅꯥꯝꯐꯧꯅ ꯈꯪꯗꯦ꯫ ꯑꯩꯅ ꯇꯧꯔꯨꯕ ꯀ꯭ꯔꯥꯏꯝꯗꯣ, ꯍꯣꯏ, ꯑꯩꯅ ꯌꯥꯝ ꯐꯠꯇꯕ ꯀ꯭ꯔꯥꯏꯝ ꯑꯃ ꯇꯧꯔꯨꯔꯦ, ꯑꯗꯨ ꯑꯣꯏꯔꯒꯁꯨ ꯃꯥꯅ ꯇꯧꯔꯤꯕ ꯀ꯭ꯔꯥꯏꯝꯁꯤꯒꯤ ꯀꯔꯤꯗꯒꯤ ꯍꯧꯈ꯭ꯔꯤꯕꯅꯣ ꯍꯥꯏꯕꯗꯨꯒꯤ ꯃꯇꯥꯡꯗ ꯀꯅꯥꯝꯐꯧꯅ ꯀꯔꯤꯝꯐꯧ ꯍꯥꯏꯕꯤꯗꯦ ꯈꯣꯠꯇꯦ꯫ ꯑꯩꯉꯣꯟꯗ ꯌꯥꯝꯅ ꯑꯟꯐꯦꯌꯔ ꯖꯖꯃꯦꯟ ꯑꯣꯏꯔꯦ ꯈꯣꯠꯂꯦ꯫ ꯑꯗꯨꯗꯨꯅ ꯃꯥꯒꯤ ꯑꯝꯇ ꯃꯥꯒꯤ ꯁꯥꯏꯠꯀꯤ ꯋꯥꯔꯤꯁꯨ ꯇꯥꯕꯤꯌꯣꯅ ꯆꯦ ꯊꯥꯡꯒꯠꯂꯛꯑꯦ꯫ ꯑꯗꯒꯤ ꯃꯥꯅ ꯁꯤꯒꯤ ꯄ꯭ꯂꯤꯗ ꯍꯥꯏꯔꯤꯁꯦ, ꯀꯩꯒꯨꯝꯕ ꯑꯩꯁꯤꯅ ꯀꯣꯛꯁꯦ ꯍꯦꯜꯗꯤ ꯑꯣꯏꯔꯝꯃꯒꯗꯤ, ꯍꯦꯜꯗꯤ ꯃꯥꯏꯟ ꯑꯣꯏꯔꯒꯗꯤ, ꯍꯥꯏꯕꯗꯤ ꯃꯀꯣꯛꯁꯦ ꯀꯩꯝ ꯇꯧꯗ꯭ꯔꯕ, ꯑꯗꯒꯤ ꯃꯀꯣꯛ ꯆꯥꯛꯑꯝꯗ꯭ꯔꯒꯗꯤ ꯑꯁꯤꯁꯦ ꯀꯅꯥꯝꯐꯧꯅ ꯇꯧꯔꯣꯏ ꯈꯣꯠꯂꯣꯏ꯫ ꯃꯃꯥ ꯑꯃꯅ ꯃꯆꯥ ꯍꯥꯠꯄ ꯍꯥꯏꯔꯤꯁꯦ ꯃꯥꯒꯤ ꯀꯩꯅꯣꯗꯣ ꯃꯦꯟꯇꯦꯜꯂꯤ ꯃꯥꯗꯣ ꯌꯥꯗ ꯇꯧꯔꯤꯅꯤ ꯈꯣꯠꯂꯤꯅꯤ ꯀꯥꯏꯅꯒ ꯍꯥꯏꯔꯦ꯫ ꯃꯦꯗꯤꯀꯦꯁꯟ ꯆꯥꯔꯨꯕꯗꯨꯅ ꯁꯥꯏꯠ ꯏꯐꯦꯛꯇꯨꯅ ꯑꯁꯤꯒꯤ ꯍꯣꯔꯤꯐꯤꯛ ꯀ꯭ꯔꯥꯏꯝꯁꯦ ꯇꯧꯈꯤꯕꯅꯤ ꯀꯥꯏꯅꯒ꯫ ꯑꯗꯨꯒ ꯃꯥꯒꯤ ꯃꯦꯗꯤꯀꯦꯁꯟꯁꯤꯁꯨ ꯑꯦꯡꯖꯥꯏꯇꯤꯅꯤ, ꯗꯤꯄ꯭ꯔꯦꯁꯟꯅꯤ ꯀꯥꯏꯅ ꯍꯤꯗꯥꯛꯀꯁꯦ ꯄꯨꯈꯠꯂꯛꯑꯅꯤ꯫ ꯑꯗꯨꯒ ꯃꯥꯅ ꯍꯥꯏ, ꯑꯩꯁꯨ ꯄꯥꯁꯇ ꯃꯊꯟꯇ ꯁꯤꯅꯕ ꯌꯥꯝꯅ ꯍꯣꯠꯅꯖꯩ꯫ ꯃꯥꯒꯤ ꯂꯥꯏꯅꯥꯁꯤꯅ, ꯃꯥꯒꯤ ꯗꯤꯄ꯭ꯔꯦꯁꯟꯒ ꯑꯦꯡꯖꯥꯏꯇꯤ ꯅꯥꯕꯁꯤꯅ ꯃꯊꯟꯇ ꯁꯤꯖꯟꯅꯕ ꯌꯥꯝꯅ ꯍꯣꯠꯅꯈꯤ, ꯑꯗꯨꯕꯨ ꯁꯛꯁꯦꯁ ꯑꯣꯏꯈꯤꯗꯕꯅꯤ ꯍꯥꯏꯅ꯫ ꯑꯗꯒꯤ ꯃꯥꯅ ꯃꯥꯒꯤ ꯆꯥꯏꯜꯍꯨꯗ ꯑꯃꯁꯨꯡ ꯃꯥꯒꯤ ꯁ꯭ꯇꯦꯞ ꯐꯥꯗꯔꯗꯁꯨ ꯑꯃꯨꯛ ꯕ꯭ꯂꯦꯝ ꯇꯧꯔꯅꯤ꯫ ꯃꯥꯅ ꯍꯥꯏꯕꯗ ꯃꯥꯒꯤ ꯁ꯭ꯇꯦꯞ ꯐꯥꯗꯔꯁꯦ ꯁꯤꯁꯤꯅ ꯃꯥꯁꯦ ꯌꯥꯝ ꯐꯨꯕ ꯆꯩꯕ ꯌꯥꯝ ꯇꯧꯔꯛꯏ꯫ ꯑꯗꯨꯒ ꯃꯥꯒꯤ ꯁ꯭ꯇꯦꯞ ꯐꯥꯗꯔꯁꯤꯅ ꯃꯥꯁꯦ ꯕꯤꯂꯤꯇꯜ ꯇꯧꯔꯒ, ꯍꯥꯏꯕꯗꯤ ꯃꯣꯏ ꯀꯤꯍꯟꯕ, ꯅꯠꯇ꯭ꯔꯒꯅ ꯃꯤ ꯎꯁꯤꯠꯇꯅ ꯉꯥꯡꯕ, ꯑꯗꯨꯒ ꯃꯥꯁꯦ ꯋꯔꯊꯂꯦꯁ ꯑꯣꯏ, ꯃꯄꯨꯟꯁꯤꯗ ꯀꯔꯤꯝꯐꯥꯎ ꯑꯆꯤꯞ ꯇꯧꯕ ꯉꯝꯃꯣꯏ, ꯑꯗꯨꯒ ꯀꯅꯥꯝꯐꯧꯅ ꯃꯣꯏꯗꯁꯨ ꯊꯥꯖꯕ ꯉꯝꯃꯣꯏ, ꯑꯗꯨꯒ ꯃꯥꯅ ꯂꯩꯔꯤꯕ ꯁꯪꯁꯥꯔꯁꯤꯁꯨ ꯈ꯭ꯋꯥꯏꯗꯩ ꯐꯠꯇꯕ ꯁꯪꯁꯥꯔꯅꯤ ꯍꯥꯏꯌꯦꯅ꯫ ꯁꯤꯁꯨ, ꯑꯗꯨꯒ ꯃꯥꯁꯦ 1999ꯗ ꯃꯥꯅ ꯂꯨꯍꯣꯡꯗ꯭ꯔꯤꯉꯩꯗ ꯀꯅꯥꯅꯣꯝꯅ ꯃꯥꯁꯦ ꯀꯤꯗꯅꯦꯞ ꯇꯧꯔꯒ ꯃꯥꯁꯦ ꯔꯦꯞ ꯇꯧꯋꯦ ꯍꯥꯏ꯫ ꯑꯗꯨꯒ ꯕꯥꯇꯞꯇ ꯃꯥꯁꯦ ꯁꯤꯔꯁꯅꯣꯅ ꯂꯪꯊꯣꯛꯑ ꯊꯝꯃꯝꯃꯦ ꯍꯥꯏ꯫ ꯑꯁꯤ ꯃꯌꯥꯝꯁꯤꯒꯤ ꯏꯟꯁꯤꯗꯦꯟꯁꯦ ꯃꯥ ꯍꯧꯖꯤꯛ ꯐꯥꯎꯕ ꯑꯗꯨꯝ ꯍꯣꯟꯇꯤꯡ ꯇꯧꯕꯒꯤꯅꯦꯕ ꯃꯥꯅ ꯑꯦꯡꯖꯥꯏꯇꯤ ꯗꯤꯄ꯭ꯔꯦꯁꯟ ꯆꯥꯔꯤꯁꯦ, ꯁꯤꯒꯤ ꯀ꯭ꯔꯥꯏꯝꯁꯦ ꯃꯉꯣꯟꯗ ꯊꯣꯛꯈꯤꯕꯩꯅꯦꯅ꯫ ꯑꯗꯨꯒ ꯃꯥꯅ ꯀ꯭ꯔꯥꯏꯝꯁꯤꯅ ꯀꯩꯗꯧꯕꯩ ꯇꯧꯔꯤꯅꯣ ꯍꯥꯏꯕꯗ, ꯃꯥꯒꯤ ꯃꯀꯣꯛꯇ ꯑꯗꯨꯝ ꯀꯅꯥꯅꯣ ꯑꯃꯅ, ꯍꯥꯏꯕꯗꯤ ꯃꯥꯅ, ꯃꯣꯏꯅ ꯍꯤꯡꯉꯤꯕ ꯁꯪꯁꯥꯔꯁꯦ, ꯃꯣꯏꯅ ꯍꯤꯡꯉꯤꯕ ꯋꯥꯔꯜꯁꯦ, ꯁꯤꯁꯦ ꯌꯥꯝ ꯐꯠꯇꯕꯅꯦ, ꯍꯤꯡꯍꯟꯒꯅꯨ, ꯍꯤꯡꯍꯟꯒꯅꯨ, ꯃꯣꯏꯗꯣ ꯃꯐꯝ ꯑꯐꯕ ꯑꯝꯗ ꯊꯥꯗꯣꯛꯈ꯭ꯔꯣ, ꯃꯐꯝ ꯑꯐꯕ ꯑꯝꯗ ꯂꯩꯍꯟꯈ꯭ꯔꯣ ꯍꯥꯏꯕꯗꯒꯤ ꯇꯧꯕꯅꯦ ꯈꯣꯠꯄꯅꯦ ꯀꯥꯏꯅꯒ ꯑꯗꯨꯁꯨ ꯑꯗꯨꯃꯥꯏꯅ ꯂꯣꯏꯅ ꯄ꯭ꯂꯤꯁꯦ ꯊꯥꯡꯒꯠꯂꯛꯑꯦ꯫ ꯃꯤꯁꯦꯜꯒꯤ ꯂꯥꯁ ꯑꯦꯐꯔꯠꯅꯦ ꯍꯥꯏꯇꯥꯔꯦꯅꯦ, ꯁꯤꯒꯤ ꯀ꯭ꯔꯥꯏꯝꯁꯤꯗꯒꯤ ꯃꯥꯁꯦ ꯐ꯭ꯔꯤ ꯑꯣꯏꯅꯕ ꯑꯣꯔ ꯅꯠꯇ꯭ꯔꯒꯅ ꯑꯩꯈꯣꯏ ꯍꯣꯁꯄꯤꯇꯥꯜꯒꯨꯝꯕꯗ, ꯃꯦꯟꯇꯦꯜ ꯍꯣꯁꯄꯤꯇꯥꯜꯒꯨꯝꯕꯗ ꯂꯩꯔꯒ ꯖꯦꯜꯗ ꯂꯩꯗꯅꯕ꯫ ꯑꯗꯨꯕꯨ ꯃꯥꯅ ꯁꯤ ꯊꯥꯡꯒꯠꯂꯛꯄ ꯃꯌꯥꯝꯁꯤꯒꯤ ꯁꯤꯡꯁꯦ ꯀꯣꯔꯠꯅ ꯔꯤꯖꯦꯛ ꯇꯧꯔꯛꯑꯅꯤ꯫ ꯍꯥꯏꯕꯗꯤ ꯅꯪꯅ, ꯍꯣꯏ, ꯅꯪꯉꯣꯟꯗ ꯊꯧꯗꯣꯛ ꯊꯣꯛꯈ꯭ꯔꯦ, we are very sorry, ꯅꯪꯉꯣꯟꯗ ꯁꯤꯒꯨꯝꯕ ꯀ꯭ꯔꯥꯏꯝ, ꯅꯪ ꯍꯥꯏꯅ ꯃꯤꯅ ꯐꯥꯔꯒ ꯑꯕꯗꯛ ꯇꯧꯕ ꯈꯣꯠꯄ, ꯑꯗꯒꯤ ꯅꯪꯒꯤ ꯍꯤꯗꯥꯛ ꯁꯤꯒꯤ ꯀꯩꯅꯣ ꯇꯧ, ꯍꯤꯗꯥꯛ ꯍꯣꯡꯕꯒꯤ ꯑꯗꯨ ꯃꯌꯥꯝ꯫ ꯑꯗꯨꯕꯨ ꯅꯪꯅ ꯇꯧꯔꯤꯗꯨꯗꯤ ꯗꯦꯂꯤꯕꯔꯦꯠ ꯄ꯭ꯂꯥꯟ ꯇꯧꯔꯒ ꯅꯆꯥ ꯑꯅꯤꯃꯛ ꯍꯥꯠꯀꯦ ꯍꯥꯏꯅ ꯅꯪꯅ ꯐꯖꯅ ꯁꯥꯎꯟ ꯃꯥꯏꯟꯗ ꯈꯪꯉꯒ ꯅꯪꯅ ꯄꯣꯠ ꯂꯩꯗꯅ ꯈꯣꯠꯇꯅ ꯇꯧꯗꯅ, ꯅꯪꯒꯤ ꯅꯨꯄꯥ ꯂꯩꯇꯕ, ꯍꯥꯏꯗꯤ ꯅꯪ ꯅꯨꯄꯥ ꯕꯤꯖꯤ ꯑꯣꯏꯕ ꯅꯨꯃꯤꯠꯇ ꯊꯤꯔꯒ ꯅꯪꯅ ꯐꯖꯅ, ꯑꯗꯨꯒ ꯑꯃꯨꯛꯁꯨ ꯄꯨꯂꯤꯁꯇꯁꯨ ꯅꯪꯅ ꯋꯥꯔꯤꯁꯨ ꯌꯥꯝ ꯐꯖꯅ ꯂꯤꯔꯦ, ꯑꯗꯨꯒ ꯄ꯭ꯂꯥꯟ ꯇꯧꯕꯅꯤꯅ ꯅꯪꯅ ꯍꯥꯏꯔꯤꯕꯁꯤꯡꯁꯦ ꯑꯩꯈꯣꯏ ꯑꯃꯠꯇ ꯌꯥꯔꯔꯣꯏ ꯍꯥꯏꯅ ꯖꯖꯅ ꯔꯤꯖꯦꯛ ꯇꯧꯔꯛꯑꯦ꯫ ꯃꯤꯁꯦꯜꯁꯦ ꯍꯧꯖꯤꯛ ꯍꯧꯖꯤꯛꯁꯨ ꯃꯥ ꯑꯗꯨꯝ ꯖꯦꯜꯗ ꯂꯩꯔꯤ, ꯃꯥꯁꯦ ꯄꯔꯣꯜꯁꯨ ꯐꯪꯉꯣꯏ, ꯑꯗꯨꯒ ꯃꯥꯒꯤ ꯔꯦꯁ ꯑꯣꯐ the ꯂꯥꯏꯐꯁꯦ ꯑꯗꯨꯝ ꯁꯤꯗ꯭ꯔꯤ ꯐꯥꯎꯕ ꯖꯦꯜꯗ ꯂꯩꯕ ꯍꯥꯏꯅ, ꯑꯗꯨꯒ ꯁꯤꯔ ꯐꯥꯎꯕ ꯃꯥꯒꯤ ꯕꯣꯗꯤꯁꯦ ꯄꯤꯒꯗ꯭ꯔꯥ ꯄꯤꯔꯣꯏꯗ꯭ꯔꯥ ꯈꯪꯗ꯭ꯔꯦ ꯍꯥꯏ꯫ ꯀꯩꯒꯤꯅꯣꯗ ꯃꯥꯒꯤ ꯑꯅꯥꯗꯔ 35 ꯄ꯭ꯂꯁ ꯑꯃꯁꯨ ꯀꯩꯅꯣꯅ, ꯖꯖꯅ ꯃꯣꯏꯗ ꯍꯥꯞꯄꯤꯗꯅ꯫ ꯑꯗꯨꯅꯦ꯫ ꯑꯗꯣ ꯁꯤ ꯋꯥꯔꯤꯁꯦ ꯁ꯭ꯋꯥꯏꯗ ꯂꯣꯏꯁꯤꯟꯖꯔꯒꯦ ꯃꯌꯥꯝ꯫ ꯑꯩꯒꯤ ꯋꯥꯔꯤꯁꯦ ꯃꯌꯥꯝꯅ ꯅꯨꯡꯉꯥꯏꯔꯒꯗꯤ ꯂꯥꯏꯛ ꯇꯧꯕꯤꯌꯨ, ꯁꯤꯌꯔ ꯇꯧꯕꯤꯌꯨ, ꯁꯕꯁꯀ꯭ꯔꯥꯏꯕ ꯇꯧꯕꯤꯌꯨ꯫ ꯑꯗꯨꯒ ꯁꯕꯁꯀ꯭ꯔꯥꯏꯕ ꯇꯧꯕ ꯀꯥꯎꯕꯤꯔꯝꯒꯅꯨ ꯒꯥꯏꯁ, ꯂꯥꯏꯛ ꯇꯧꯕꯁꯨ ꯀꯥꯎꯕꯤꯔꯝꯒꯅꯨ꯫ ꯃꯊꯪꯒꯤ ꯋꯥꯔꯤꯗꯣ ꯑꯃꯨꯛ ꯊꯦꯡꯅꯔꯁꯤꯀꯣ꯫ ꯕꯥꯏ꯫